ꯊꯕꯥ ꯃꯃꯧꯒꯤ ꯋꯥꯍꯩꯗꯨꯗ ꯈꯥꯡꯕ ꯉꯝꯗ, "ꯕꯦꯝ, ꯑꯗꯨꯝꯅ ꯍꯥꯏꯒꯅꯨ ꯍꯥꯏꯕ ꯅꯠꯇ꯭ꯔꯣ ꯑꯩꯅ? ꯍꯥ? ꯅꯪ ꯑꯩꯈꯣꯏ ꯃꯌꯥꯝꯕꯨ ꯅꯨꯡꯁꯤꯗ꯭ꯔꯕꯣ?" "ꯏꯃꯥ, ꯑꯩ ꯏꯁꯥ ꯏꯇꯣꯝꯇ ꯁꯤꯅꯤꯡꯉꯤ꯫ ꯑꯗꯨꯕꯨ ꯑꯩ ꯏꯃꯥ ꯍꯣꯏ ꯃꯌꯥꯝꯅ ꯑꯩꯕꯨ ꯅꯨꯡꯁꯤꯕꯤꯕꯁꯤ ꯎꯕꯗ ꯑꯩ ꯉꯝꯗ꯭ꯔꯦ꯫" "ꯈꯨꯝꯍꯟꯒꯅꯤ꯫ ꯏꯆꯥꯅ ꯃꯈꯣꯏꯗ ꯂꯃꯟ꯫ ꯃꯈꯣꯏꯅ ꯍꯧꯖꯤꯛ ꯊꯣꯛꯂꯛꯇꯨꯅ ꯂꯩꯔꯕꯁꯨ, ꯑꯩꯒꯤ ꯏꯆꯥ ꯂꯥꯛꯂꯕ ꯀꯥꯟꯗ ꯏꯃꯧꯗ ꯂꯥꯛꯆꯕꯒꯤ, ꯏꯃꯧꯕꯨ ꯃꯤꯠꯇꯒꯤ ꯄꯤ ꯇꯥꯍꯟꯕꯒꯤ ꯂꯃꯟ ꯁꯣꯏꯗꯅ ꯈꯨꯝꯍꯟꯒꯅꯤ꯫ ꯏꯃꯥ꯫" ꯍꯧꯖꯤꯛꯇꯤ ꯅꯣꯡꯁꯥꯕꯁꯨ ꯊꯣꯛꯂꯛꯂꯕꯅꯤꯅ ꯊꯕꯛ ꯃꯈꯥ ꯄꯥꯏꯈꯠꯄ ꯍꯧꯒꯗꯧꯔꯦ꯫ ꯃꯆꯟꯅꯨꯄꯤ ꯁꯤꯜꯀꯤꯒꯤꯗꯃꯛ ꯕꯤꯗ꯭ꯌꯥꯕꯨ ꯃꯥꯡꯍꯟꯅꯕ ꯁꯤꯟꯕ ꯍꯧꯔꯦ꯫ ꯕꯤꯂꯨꯗꯨ ꯃꯆꯥ ꯊꯣꯛꯂꯛꯄ ꯉꯥꯏꯔꯝꯃꯤ꯫ ꯅꯣꯡꯁꯥꯕꯗꯤ ꯍꯥꯟꯅ ꯆꯠꯈ꯭ꯔꯕꯅꯤ꯫ ꯁꯤꯜꯀꯤ ꯊꯣꯛꯂꯛꯄꯗ ꯃꯃꯥ ꯂꯦꯞꯂꯝꯕꯗꯨ ꯎꯕꯗ ꯆꯞ ꯂꯦꯞꯄꯤ꯫ "ꯆꯠꯂꯣ, ꯆꯠꯂꯣ, ꯊꯕꯛ ꯃꯥꯏ ꯄꯥꯛꯂꯒ ꯍꯜꯂꯛꯎꯀꯣ꯫" "ꯑꯩꯅ ꯇꯧꯕ ꯊꯕꯛꯄꯨ ꯁꯣꯏ ꯍꯥꯏꯕ꯭ꯔꯣ? ꯑꯩꯅ ꯍꯟꯖꯤꯟ ꯍꯟꯖꯤꯟ ꯍꯥꯏꯔꯕ ꯐꯥꯎꯕ ꯑꯩꯕꯨ ꯎꯁꯤꯠꯇ꯭ꯔꯕꯗꯤ ꯃꯥꯒꯤ ꯅꯨꯡꯁꯤꯕꯤꯗꯣ ꯃꯨꯟꯗꯨꯅ ꯃꯥꯡꯍꯟꯕ ꯇꯥꯕꯅꯤ꯫ ꯑꯗꯨꯒ ꯔꯤꯆꯥꯔꯗꯅ ꯑꯩꯒꯤ ꯑꯁꯨꯛ ꯀꯨꯏꯅ ꯇꯥꯟꯅꯔꯛꯂꯒ ꯑꯉꯥꯡ ꯄꯦꯠ ꯂꯥꯎꯕꯤ ꯃꯥꯅ ꯍꯦꯛꯇ ꯃꯨꯟꯈꯤꯕ ꯌꯥꯕ꯭ꯔꯣ?" ꯕꯤꯂꯨꯁꯨ ꯃꯆꯥꯒꯤ ꯃꯤꯆꯪ ꯆꯪꯗꯨꯅ ꯑꯆꯨꯝ ꯑꯔꯥꯟ ꯈꯪꯗꯅ, "ꯑꯩꯒꯤ ꯏꯆꯥꯗ ꯀꯩ ꯋꯥꯠꯀꯦ? ꯃꯥꯒꯤ ꯔꯤꯆꯥꯔꯗ ꯍꯥꯏꯕ ꯃꯃꯥ ꯃꯄꯥ ꯁꯨꯅ ꯂꯩꯇꯕꯗꯨꯅ ꯇꯧꯖ ꯁꯥꯏꯗꯨꯕꯣ? ꯑꯩꯒꯤ ꯏꯆꯥꯅ ꯄꯥꯝꯈꯤꯕ ꯄꯣꯠꯄꯨ ꯐꯪꯗꯅ ꯇꯣꯛꯆꯩ ꯍꯥꯏꯕ꯭ꯔꯣ? ꯑꯩꯒꯤ ꯏꯆꯥꯗꯤ ꯁꯅꯥꯅꯤ꯫ ꯏꯆꯥꯅꯕꯨ ꯄꯥꯝꯂꯗꯤ ꯅꯝꯗꯅ ꯂꯩꯒꯗꯕꯅꯤ꯫ ꯍꯩ, ꯄꯪꯅꯨ꯫ ꯅꯨꯄꯥ ꯑꯃꯠꯇ ꯅꯨꯄꯤꯅ ꯉꯝꯗꯕ ꯂꯩꯕ ꯍꯧꯅꯗꯦꯀꯣ꯫" "ꯍꯣꯏ ꯏꯃꯥ꯫ ꯂꯥꯏꯔ ꯆꯨꯗꯠꯅꯕꯤ ꯃꯥꯅ ꯏꯆꯥꯒꯤ ꯑꯄꯥꯝꯕ ꯃꯨꯟꯕꯒꯤ ꯃꯇꯤꯛ ꯅꯠꯇꯦ꯫ ꯑꯗꯨꯗꯤ ꯑꯩ ꯊꯣꯛꯈꯤꯒꯦ, ꯊꯦꯡꯈꯤꯕ ꯇꯥꯔꯦ꯫" ꯁꯤꯜꯀꯤꯗꯨ ꯄ꯭ꯔꯞ ꯄ꯭ꯔꯞ ꯆꯠꯈ꯭ꯔꯦ꯫ ꯕꯤꯗ꯭ꯌꯥꯗꯨ ꯁ꯭ꯀꯨꯜ ꯆꯠꯅꯕ ꯍꯥꯏꯅ ꯊꯣꯛꯂꯛꯏ꯫ ꯃꯃꯥ ꯏꯕꯦꯝꯃꯗꯨ ꯉꯁꯤꯗꯤ ꯋꯥꯈꯜꯗꯣ ꯏꯔꯥꯡ ꯂꯥꯡꯕꯒꯨꯝ ꯇꯧꯖꯩ꯫ ꯃꯪꯁꯨ ꯅꯨꯡꯉꯥꯏꯇꯕꯅꯤ꯫ ꯃꯆꯥꯗ ꯋꯥꯔꯧꯔꯤꯕꯅꯤ ꯍꯥꯏꯗꯨꯅ ꯋꯥꯍꯩ ꯑꯃꯠꯇꯗꯤ ꯍꯥꯏꯗꯦ꯫ ꯕꯤꯗ꯭ꯌꯥꯁꯨ ꯉꯁꯤꯗꯤ ꯏꯊꯥ ꯊꯥꯖꯗꯅ ꯃꯃꯥꯒꯤ ꯃꯅꯥꯛꯇ ꯆꯪꯂꯛꯇꯨꯅ, "ꯏꯃꯥ, ꯑꯩ ꯆꯠꯂꯨꯈꯤꯒꯦ꯫" ꯕꯤꯗ꯭ꯌꯥꯒꯤ ꯃꯃꯥꯗꯣ ꯃꯃꯥꯏ ꯂꯩꯊꯣꯛꯇꯨꯅ ꯁꯨꯝ ꯂꯩ꯫ "ꯏꯃꯥ, ꯍꯣꯏ ꯏꯃꯥ, ꯑꯩ ꯂꯥꯜꯂꯦ ꯍꯥꯏꯈ꯭ꯔꯦꯗꯅ, ꯁꯨꯝ ꯁꯥꯎꯔꯒ ꯂꯩ꯫ ꯐꯔꯦ, ꯑꯩ ꯆꯠꯂꯒꯦꯀꯣ ꯑꯗꯨꯗꯤ꯫" ꯍꯟꯅ ꯌꯦꯡꯂꯛꯇꯦ, ꯄꯥꯎꯈꯨꯝ ꯑꯃꯠꯇꯁꯨ ꯄꯤꯔꯛꯇꯦ꯫ ꯕꯤꯗ꯭ꯌꯥ ꯃꯃꯥꯏ ꯂꯩꯗꯨꯅ ꯆꯠꯈ꯭ꯔꯦ꯫ ꯃꯆꯥ ꯆꯠꯈ꯭ꯔꯕ ꯀꯥꯟꯗ ꯃꯃꯥꯏ ꯂꯩꯊꯣꯔꯛꯇꯨꯅ ꯅꯨꯡꯁꯤꯅ ꯌꯦꯡꯖꯍꯧꯏ꯫ ꯕꯤꯗ꯭ꯌꯥ ꯃꯥꯁꯨ ꯁ꯭ꯀꯨꯜ ꯇꯝꯅ ꯂꯥꯛꯂꯦ꯫ ꯅꯣꯡꯁꯥꯕ ꯃꯥꯁꯨ ꯃꯥꯒꯤ ꯃꯔꯨꯞ ꯅꯣꯡꯒ꯭ꯔꯦꯡꯒ ꯂꯣꯏꯅꯅ ꯃꯆꯜꯒꯤ ꯅꯨꯄꯥ ꯐꯪꯅꯕꯒꯤꯗꯃꯛ ꯃꯤꯒꯤ ꯃꯆꯥ ꯅꯤꯉꯣꯜ ꯄꯤꯛꯂꯤꯕ, ꯀꯔꯤꯁꯨ ꯈꯪꯖꯗ꯭ꯔꯤꯕ, ꯏꯆꯝ ꯆꯝꯖꯕ ꯕꯤꯗ꯭ꯌꯥꯕꯨ ꯃꯥꯡꯍꯟꯅꯕꯒꯤꯗꯃꯛ ꯂꯥꯂꯣꯡ ꯁꯤꯜꯂꯤ꯫ ꯐꯠꯇꯕꯗꯒꯤ ꯐꯠꯇꯕ ꯅꯣꯡꯒ꯭ꯔꯦꯟꯅꯤ꯫ ꯅꯣꯡꯁꯥꯕ ꯃꯥꯗꯒꯤ ꯀꯔꯤꯁꯨ ꯇꯥꯕ ꯅꯠꯇꯦ꯫ "ꯃꯃꯥꯡꯒꯤꯗꯣ ꯑꯩꯅ ꯍꯥꯏꯗ꯭ꯔꯣ ꯌꯥꯔꯣꯏꯅ? ꯅꯪꯅ ꯅꯝꯗꯅ ꯇꯧꯈ꯭ꯔꯦ꯫ ꯑꯗꯨꯁꯨ ꯅꯇꯣꯝꯇ꯫ ꯀꯩ ꯀꯥꯟꯅꯩ ꯖꯦꯜꯗ ꯂꯩꯔꯤꯗꯣ? ꯑꯩꯈꯣꯏꯅ ꯇꯧꯕꯗꯤ ꯅꯣꯡꯃꯇ ꯈꯪꯂꯝꯂꯣꯏꯅꯦ꯫ ꯑꯗꯨꯅꯕꯨ ꯍꯟꯗꯛꯇꯤ ꯁꯣꯏꯍꯟꯕ ꯌꯥꯗ꯭ꯔꯦ ꯈꯟꯕꯒꯤ ꯅꯪꯒꯤ ꯅꯥꯛꯇ ꯂꯥꯛꯂꯤꯁꯤꯅꯤ꯫ ꯑꯉꯥꯡꯅꯤ ꯍꯥꯏꯕꯗꯥꯏ? ꯀꯣꯛ ꯑꯩꯒꯤ ꯌꯨꯝꯗ ꯄꯨꯔꯛꯂ ꯂꯣꯏꯔꯦ꯫ ꯑꯩꯒꯤꯗꯤ ꯑꯃꯠꯇ ꯈꯪꯗꯦ꯫ ꯅꯨꯄꯤ ꯃꯆꯥꯗꯨꯅ ꯑꯩꯒꯤ ꯏꯆꯜꯗ ꯌꯦꯠꯇ꯭ꯔꯒ ꯂꯣꯏꯔꯦ꯫ ꯔꯤꯆꯥꯔꯗꯄꯨ ꯑꯩꯒꯤ ꯏꯆꯜꯒꯤ ꯑꯣꯏꯕ ꯍꯥꯏꯁꯦ ꯂꯦꯡꯗ꯭ꯔꯕ ꯄꯥꯟꯗꯝꯅꯤ꯫ ꯔꯤꯆꯥꯔꯗ ꯅꯨꯡꯆꯥꯠꯀ ꯑꯩ ꯑꯝꯇ ꯈꯪꯗꯦꯀꯣ꯫ ꯑꯩꯒꯤꯗꯤ ꯅꯨꯄꯤ ꯃꯆꯥꯗꯣ꯫ ꯑꯗꯨꯒꯤꯗꯤ ꯌꯥꯝ ꯊꯤ ꯌꯥꯔꯦ꯫ ꯀꯥꯏꯗ ꯆꯠꯂꯦ ꯍꯥꯏꯕꯅꯣ ꯑꯉꯥꯡꯗꯣ? ꯁ꯭ꯀꯨꯜꯗ ꯂꯩꯔꯝꯅꯤ꯫ ꯀꯔꯤ? ꯁ꯭ꯀꯨꯜ ꯍꯥꯏꯕ? ꯑꯉꯥꯡ ꯊꯣꯠ ꯊꯣꯠ ꯂꯥꯎꯕꯤ꯫ ꯅꯣꯛꯄꯗꯣ ꯈꯪꯂꯦꯞ ꯑꯃꯨꯛ ꯂꯦꯞꯂꯒ, "ꯄꯨꯡ ꯀꯌꯥꯗ ꯁꯨꯇꯤ ꯊꯥꯔꯛꯀꯅꯤ ꯍꯥꯏꯒꯦ?" "ꯉꯁꯤꯗꯤ ꯁꯦꯇꯔꯗꯦꯅꯤꯅ ꯍꯥꯐ ꯍꯣꯂꯤꯗꯦꯅꯤ꯫ ꯑꯗꯨꯅ 12:30 ꯑꯗꯥꯏꯗ ꯊꯣꯛꯂꯛꯀꯅꯤ ꯍꯥꯏꯔꯛꯑꯦ꯫" "ꯑꯣꯀꯦ꯫" ꯑꯅꯤꯗꯨ ꯐꯨꯐꯨ ꯍꯧꯒꯠꯅꯔꯦ, ꯆꯠꯅ ꯆꯠꯅ ꯋꯥꯔꯤꯁꯨ ꯁꯥꯟꯅꯩ꯫ "ꯅꯣꯏ ꯅꯆꯟꯅꯨꯄꯤꯗꯨꯗꯤ ꯎꯗꯦꯅ?" "ꯆꯠꯈ꯭ꯔꯦ꯫" "ꯀꯥꯏꯗ?" "ꯑꯉꯥꯡ ꯅꯨꯄꯥ ꯑꯃꯅ ꯄꯨꯔꯒ ꯆꯠꯈ꯭ꯔꯦ꯫ ꯌꯥꯝ ꯎꯁꯤꯠꯇꯕ ꯑꯉꯥꯡꯅꯤꯗ꯫" "ꯀꯩꯅꯣ ꯍꯥꯏꯁꯤꯕꯣ? ꯑꯁ, ꯁꯤꯒꯤ ꯋꯥꯁꯦ ꯇꯣꯛꯁꯤꯗ꯫" "ꯇꯣꯛꯄ ꯅꯠꯇꯦ꯫ ꯅꯆꯟꯅꯨꯄꯤꯗꯨꯅ ꯃꯤꯅ ꯄꯨꯈ꯭ꯔꯒ ꯅꯪꯅ ꯑꯃꯨꯛ ꯀꯃꯥꯏ ꯂꯩꯍꯧꯔꯤꯕ?" ꯅꯣꯡꯒ꯭ꯔꯦꯟꯗꯣ ꯍꯥꯏꯗꯣꯛꯄꯁꯨ ꯏꯀꯥꯏꯒꯨꯝ, "ꯈꯔ ꯄꯥꯏꯁꯤꯜꯂꯨꯗꯅ ꯒ꯭ꯌꯥꯟ ꯇꯥꯍꯧꯗ꯭ꯔꯦ꯫" "ꯍꯣꯡꯈ꯭ꯔꯕꯣ?" "ꯍꯣꯡꯈ꯭ꯔꯦꯗꯅ ꯑꯗꯨꯝ꯫ ꯌꯥꯛꯄꯗꯁꯨ ꯌꯥꯝ ꯊꯤ ꯐꯨꯔꯝꯕꯖꯥꯠꯅꯤ꯫" "ꯌꯥꯛꯄ ꯍꯥꯏꯗꯨꯅ ꯀꯩꯗꯧꯔ ꯂꯩꯒꯦ? ꯑꯉꯥꯡꯗꯨꯅ ꯐꯨꯔꯝꯂꯒ ꯇꯨꯃꯤꯟ ꯂꯩꯊꯣꯛꯏꯗꯨꯕꯣ?" "ꯃꯥꯗ ꯅꯠꯇꯦ, ꯏꯃꯥꯗ ꯐꯥꯎ ꯉꯥꯡꯂꯝꯃꯤꯅꯤ꯫" "ꯀꯅꯥꯅꯣ ꯊꯤꯒꯠꯇ꯭ꯔꯣ?" "ꯊꯤꯒꯠꯇ꯭ꯔꯦꯗ ꯑꯗꯨꯝ꯫ ꯃꯤꯀꯤ ꯊꯤ ꯌꯥꯝ ꯃꯥꯜꯂꯦ꯫" ꯉꯁꯤꯗꯤ ꯉꯥꯟꯕ ꯏꯝꯐꯥꯜꯗ ꯊꯨꯡꯂꯔꯦ꯫ ꯁꯨꯃꯥꯡꯗ ꯒꯥꯔꯤꯗꯨ ꯈꯥꯝꯗꯨꯅ ꯃꯄꯥ ꯃꯆꯥꯗꯣ ꯀꯨꯝꯊꯔꯛꯏ꯫ ꯊꯕꯥ ꯍꯔꯥꯎ ꯍꯔꯥꯎ ꯈꯕꯔ ꯃꯆꯦꯠ ꯑꯃꯗ ꯃꯩ ꯆꯨꯗꯨꯅ ꯃꯩ ꯑꯣꯛꯄꯤꯔꯦ꯫ "ꯏꯃꯥ, ꯕꯦꯝꯗꯤ?" "ꯂꯩꯈꯤꯕꯅꯤ, ꯂꯩꯈꯤꯕꯅꯤ, ꯆꯥꯛꯈꯨꯝꯗ꯫" ꯉꯥꯟꯕ ꯄ꯭ꯔꯞ ꯄ꯭ꯔꯞ ꯆꯦꯟꯈꯠꯈ꯭ꯔꯦ꯫ ꯁꯅꯥꯇꯣꯝꯕ ꯑꯃꯗꯤ ꯊꯕꯥ ꯌꯦꯡꯅꯩ꯫ ꯁꯅꯥꯇꯣꯝꯕꯅ, "ꯍꯣꯔꯦꯟ ꯏꯆꯥꯅ ꯊꯃꯣꯏ ꯀꯥꯏꯒꯗꯕꯗꯣ ꯑꯩꯗꯤ ꯌꯦꯡꯕ ꯉꯝꯃꯣꯏ꯫" ꯁꯅꯥꯇꯣꯝꯕꯅ ꯃꯥꯒꯤ ꯅꯨꯄꯤꯕꯨ ꯊꯦꯝꯖꯤꯟꯕꯤ꯫ "ꯀꯩꯁꯨ ꯍꯦꯟꯖꯤꯟꯅ ꯈꯟꯒꯅꯨ꯫" ꯉꯥꯟꯕꯗꯣ ꯑꯇꯩꯗ ꯍꯥꯟꯅ ꯆꯪꯗꯦ, ꯀꯤꯆꯟꯗ ꯍꯥꯟꯅ ꯆꯪꯂꯛꯏ꯫ "ꯕꯦꯝ!" ꯅꯨꯡꯁꯤ ꯅꯣꯛꯃꯤ ꯅꯣꯛꯃꯤ ꯇꯧꯖꯩ ꯉꯥꯟꯕꯕꯨ ꯎꯖꯕꯗ꯫ ꯀꯨꯏꯔꯕꯅꯤ ꯉꯥꯟꯕꯅ ꯃꯃꯥꯡꯗ ꯑꯁꯨꯝꯅ ꯅꯣꯛꯃꯤ ꯅꯣꯛꯃꯤ ꯂꯦꯞꯈꯤꯗꯕ꯫ ꯉꯥꯏꯍꯥꯛꯀꯤ ꯃꯃꯥꯡꯗ ꯅꯣꯛꯂꯝꯕ ꯃꯥꯏꯊꯣꯡꯗꯣ ꯁꯠ ꯍꯟꯖꯤꯟꯈꯤ꯫ ꯃꯇꯧꯗꯨꯗ ꯉꯥꯟꯕꯅ, "ꯁꯤꯐꯥꯎ ꯄꯔꯐꯦꯛ ꯑꯣꯏꯗ꯭ꯔꯤꯕꯣ?" "ꯑꯣꯏꯔꯦ, ꯌꯥꯝꯁꯨ ꯐꯖꯔꯦ꯫" "ꯑꯗꯨꯗꯤ ꯑꯩ ꯅꯨꯡꯁꯤꯔꯗ꯭ꯔꯣ?" ꯃꯇꯥꯡꯗꯨꯗ ꯊꯣꯏꯁꯨ ꯌꯧꯁꯤꯜꯂꯛꯏ꯫ ꯃꯄꯥ ꯎꯕꯗ ꯍꯔꯥꯎꯅ, "ꯅꯅꯥꯎ!" "ꯑꯌꯥ, ꯏꯆꯦ, ꯑꯉꯥꯡꯗꯤ ꯀꯗꯥꯏ?" "ꯇꯥꯃꯣꯅ ꯄꯨꯔꯛꯂꯅꯤꯌꯦ꯫" ꯊꯣꯏꯔꯦꯝꯕ ꯑꯃꯗꯤ ꯔꯤꯆꯥꯔꯖꯁꯨ ꯆꯪꯂꯛꯏ꯫ ꯔꯤꯆꯥꯔꯗꯅ, "ꯑꯥꯏ, ꯁꯛ ꯊꯤ ꯐꯖꯔꯝꯃꯤ ꯅꯪꯗꯤ꯫" "ꯑꯗꯨꯕꯨꯗꯤ ꯑꯩꯅꯤꯗꯅ꯫ ꯑꯗꯣ ꯑꯃꯗꯨꯗꯤ?" "ꯉꯁꯥꯏ ꯅꯨꯄꯤ ꯂꯣꯏꯁꯤꯜꯂꯤ ꯍꯥꯏꯈꯤꯕꯅꯤ꯫" "ꯆꯠꯂꯣ, ꯆꯠꯂꯣ, ꯅꯁꯥꯗꯣ ꯍꯥꯟꯅ ꯐ꯭ꯔꯦꯁ ꯑꯣꯏꯔꯨꯔꯣ, ꯑꯗꯨꯒ ꯊꯣꯛꯂꯛꯑꯣ꯫" "ꯑꯩꯁꯨ ꯋꯥꯔꯕꯅꯤ꯫ ꯕꯦꯝ ꯎꯅꯤꯡꯃꯟꯕꯩ ꯍꯥꯟꯅ ꯌꯦꯡꯂꯝꯒꯦꯅ ꯆꯪꯂꯛꯄ꯫" ꯋꯥꯍꯩꯗꯨꯗ ꯄꯨꯝꯅꯃꯛ ꯃꯥꯏꯊꯣꯡ ꯃꯛꯁꯤꯟꯈꯤ꯫ ꯉꯥꯟꯕꯗꯤ ꯅꯣꯛꯃꯤ ꯅꯣꯛꯃꯤ ꯃꯥꯒꯤ ꯀꯥꯗ ꯆꯪꯈ꯭ꯔꯦ꯫ ꯅꯨꯡꯁꯤ ꯃꯈꯨꯠꯅ ꯃꯆꯤꯟ ꯃꯦꯟꯗꯨꯅ ꯀꯞꯂꯛꯂꯤ꯫ ꯊꯣꯏꯅ, "ꯅꯨꯡꯁꯤ꯫" "ꯑꯩ ꯉꯥꯟꯕ ꯍꯜꯂꯦ꯫ ꯑꯗꯨꯕꯨ ꯑꯩꯗꯤ ꯍꯥꯟꯅꯒꯨꯝ ꯑꯣꯏꯗ꯭ꯔꯦ꯫ ꯍꯥꯟꯅ ꯃꯥꯅ ꯎꯈꯤꯕ ꯃꯥꯒꯤ ꯕꯦꯝꯗꯨ ꯅꯠꯇ꯭ꯔꯦ ꯑꯩꯗꯤ꯫" ꯔꯤꯆꯥꯔꯗꯁꯨ ꯅꯨꯡꯉꯥꯏꯇꯅ ꯌꯦꯡꯂꯝꯂꯒ ꯊꯣꯛꯈ꯭ꯔꯦ꯫ ꯊꯣꯏꯔꯦꯝꯕꯒ ꯁꯅꯥꯇꯣꯝꯕꯒꯁꯨ ꯊꯣꯛꯈ꯭ꯔꯦ꯫ ꯅꯨꯄꯤ ꯑꯍꯨꯝꯗꯨ ꯈꯛ ꯉꯥꯏꯍꯧꯔꯦ꯫ ꯀꯥꯗꯅ ꯉꯥꯟꯕ ꯋꯥꯁꯔꯨꯝ ꯆꯪꯈꯤ꯫ ꯔꯤꯆꯥꯔꯗꯅ ꯃꯥꯒꯤ ꯀꯥꯒꯤ ꯐꯃꯨꯡꯗ ꯃꯊꯥ ꯁꯥꯅ ꯐꯝꯗꯨꯅ ꯂꯩꯔꯤ꯫ ꯕꯦꯔꯦꯛꯁꯨ ꯉꯥꯏꯍꯥꯛꯀꯤ ꯃꯇꯨꯡꯗ ꯂꯩꯍꯤꯒ ꯂꯥꯛꯂꯤ꯫ ꯉꯥꯟꯕꯁꯨ ꯅꯣꯡꯃꯤ ꯅꯣꯡꯃꯤ ꯃꯀꯣꯛ ꯑꯆꯣꯠꯄꯗꯨ ꯇꯩꯊꯣꯛ ꯇꯩꯊꯣꯛꯅ ꯊꯣꯛꯂꯛꯏ꯫ ꯗ꯭ꯔꯦꯁꯤꯡ ꯇꯦꯕꯜ ꯃꯃꯥꯡꯗ ꯂꯦꯞꯇꯨꯅ ꯃꯀꯦꯒ ꯁꯦꯝꯃꯤ꯫ ꯗ꯭ꯔꯦꯁꯇꯨ ꯁꯠ ꯁꯠ ꯁꯦꯠꯆꯜꯂꯤ꯫ "ꯀꯩꯅꯣ ꯎꯪꯂꯒ ꯂꯩꯔꯤꯁꯤꯅ? ꯑꯩꯈꯣꯏ ꯑꯅꯤꯃꯛ ꯅꯨꯄꯤ ꯊꯤꯈꯤꯕꯁꯤꯗ ꯂꯩꯕ ꯌꯥꯗ꯭ꯔꯕꯣ? ꯅꯪꯒꯤꯁꯨ ꯑꯃ ꯐꯥꯎꯔꯁꯦ ꯍꯥꯏꯕ꯭ꯔꯣ?" ꯐꯦꯂꯤꯛꯁꯇꯣ ꯅꯣꯛꯃꯤ ꯅꯣꯛꯃꯤ, "ꯁꯥꯏꯀꯜ ꯃꯃꯥꯡꯗ ꯅꯝꯁꯤꯟꯁꯦ꯫" ꯔꯤꯆꯥꯔꯗꯁꯨ ꯅꯣꯛꯅꯤꯡꯗꯅ ꯅꯣꯛꯂꯒ, "ꯑꯁꯤꯕꯨ ꯋꯥꯅꯤꯅꯦ꯫" ꯉꯥꯟꯕꯗꯣ ꯐꯃꯨꯡꯗ ꯐꯝꯂꯒ, "ꯍꯥꯏꯁꯨ ꯍꯥꯏꯕꯅꯦ, ꯅꯪꯒꯤ ꯅꯨꯄꯤ ꯑꯝꯇꯗꯤ ꯍꯥꯏꯔꯛꯎꯗꯅ꯫" "ꯑꯩꯒꯤꯁꯨ ꯂꯩꯖꯔꯕꯗꯣ꯫" "ꯁꯦꯁ, ꯅꯩꯀꯣ ꯅꯩꯀꯣ꯫ ꯑꯗꯣ ꯀꯅꯥꯅꯣꯕ?" "ꯀꯣꯟꯅ ꯁꯔꯄ꯭ꯔꯥꯏꯖ ꯑꯣꯏꯅ ꯎꯠꯀꯦ꯫ ꯑꯗꯣ ꯇꯥꯇꯣꯟꯗꯤ ꯀꯝꯗꯧꯔꯤ?" "ꯈꯪꯗꯦꯗ, ꯅꯨꯄꯤ ꯀꯟꯅ ꯁꯦꯟꯅꯔꯤꯕꯅꯤ꯫" "ꯁꯦꯟꯅꯗ꯭ꯔꯗꯤ ꯀꯥꯏꯗꯩ ꯐꯪꯗꯣꯏꯕ?" "ꯅꯣꯛꯎ ꯅꯣꯛꯎ, ꯅꯪ ꯉꯥꯏꯍꯥꯛꯇ ꯉꯥꯏꯔꯦ꯫ ꯌꯥꯔꯦ ꯂꯥꯛꯑꯣ, ꯑꯩ ꯆꯥꯛ ꯂꯥꯝꯃꯦ꯫" ꯑꯍꯨꯝꯗꯨ ꯀꯨꯝꯊꯔꯛꯑꯦ꯫ ꯀꯤꯆꯟ ꯌꯧꯔꯝꯗꯥꯏꯗ ꯀꯤꯆꯟꯗ ꯉꯥꯡꯅꯔꯤꯗꯨ ꯇꯥꯔꯛꯑꯦ꯫ "ꯅꯅꯥꯎꯅ ꯈꯪꯂꯛꯂꯒ ꯀꯩ ꯑꯣꯏꯅꯤ?" "ꯄ꯭ꯂꯤꯖ, ꯃꯉꯣꯟꯗꯗꯤ ꯍꯥꯏꯗꯣꯛꯄꯤꯒꯅꯨ꯫" ꯋꯥꯔꯤꯗꯨ ꯐꯦꯂꯤꯛꯁ ꯑꯃꯗꯤ ꯔꯤꯆꯥꯔꯗ ꯉꯥꯟꯕꯗ ꯐꯠ ꯌꯦꯡꯂꯦ꯫ ꯉꯥꯟꯕꯗꯤ ꯌꯥꯝ ꯃꯨꯟꯅ ꯇꯥꯔꯤ꯫ "ꯍꯥꯏꯗꯕ ꯌꯥꯔꯣꯏꯅꯦ꯫ ꯍꯌꯦꯡ ꯀꯣꯟꯅ ꯃꯤꯒꯤ ꯃꯆꯤꯜꯗꯒꯤ ꯇꯥꯈꯤꯕ ꯊꯣꯛꯂꯗꯤ ꯅꯪꯕꯨ ꯂꯥꯟꯅ ꯈꯟꯈꯤꯕ ꯌꯥꯏ꯫ ꯑꯗꯨꯒ ꯑꯩꯈꯣꯏꯕꯨꯁꯨ ꯁꯥꯎꯈꯤꯕ ꯌꯥꯏ꯫" "ꯍꯥꯏꯗꯕ ꯁꯨꯛꯌꯥ ꯌꯥꯗ꯭ꯔꯕ ꯋꯥꯐꯝꯅꯤ꯫" "ꯉꯁꯤꯃꯛꯇꯤ ꯍꯥꯏꯈꯤꯔꯣꯏꯁꯤ꯫" "ꯍꯥꯏꯗꯕ ꯌꯥꯔꯣꯏ꯫" ꯑꯆꯧꯕ ꯈꯣꯟ ꯑꯃꯗ ꯍꯥꯏꯔꯛꯄꯅꯤ ꯉꯥꯟꯕꯒꯤ꯫ ꯃꯌꯥꯝꯗꯣ ꯂꯋꯥꯏ ꯁꯥꯠꯈ꯭ꯔꯦ꯫ "ꯀꯩ ꯑꯔꯨꯕ ꯋꯥꯐꯝꯅꯣ ꯅꯈꯣꯏ ꯃꯌꯥꯝꯅ ꯑꯩꯉꯣꯟꯗ ꯍꯥꯏꯕ ꯄꯥꯝꯗ꯭ꯔꯤꯁꯦ?" ꯅꯨꯡꯁꯤ ꯃꯃꯥꯏ ꯂꯩꯊꯣꯛꯈ꯭ꯔꯦ꯫ ꯉꯥꯟꯕ ꯑꯇꯩꯒꯤ ꯃꯆꯤꯟꯗꯒꯤ ꯇꯥꯕ ꯄꯥꯝꯗꯦ ꯍꯥꯏꯒꯨꯝ ꯅꯨꯡꯁꯤꯒꯤ ꯃꯅꯥꯛꯇ ꯆꯪꯂꯛꯇꯨꯅ, "ꯍꯥꯏꯌꯣ, ꯀꯔꯝꯕ ꯋꯥꯐꯝꯅꯣ ꯅꯣꯏꯅ ꯂꯣꯠꯂꯤꯕꯁꯦ?" "ꯆꯥꯛ ꯆꯥꯊꯣꯛꯑꯣ꯫" "ꯑꯩ ꯆꯥꯛ ꯆꯥꯅꯤꯡꯗꯦꯅꯦ꯫" ꯅꯨꯡꯁꯤ ꯈꯪꯄ꯭ꯔꯦꯛ ꯈꯪꯅ ꯂꯦꯡꯖꯨꯝ ꯏꯟꯈꯠꯂꯤ꯫ "ꯅꯪ ꯑꯩꯉꯣꯟꯗ ꯍꯥꯏꯒꯦ ꯍꯥꯏꯕ꯭ꯔꯥ, ꯍꯥꯏꯔꯣꯏ ꯍꯥꯏꯕ꯭ꯔꯥ?" "ꯅꯅꯥꯎ꯫" "ꯏꯆꯦ, ꯑꯩ ꯃꯥꯒꯤ ꯃꯆꯤꯟꯗꯒꯤ ꯇꯥꯕ ꯄꯥꯝꯃꯦ꯫ ꯀꯅꯥꯒꯤ ꯃꯆꯤꯟꯗꯒꯤ ꯑꯩ ꯇꯥꯕ ꯄꯥꯝꯗꯦ꯫ ꯀꯩꯅꯣ ꯃꯥꯅ ꯑꯩꯉꯣꯟꯗ ꯂꯣꯠꯅꯤꯡꯂꯤꯕ ꯋꯥꯐꯝꯁꯦ?" ꯄꯨꯝꯅꯃꯛ ꯇꯨꯃꯤꯟ ꯇꯨꯃꯤꯟ ꯂꯩꯅꯈ꯭ꯔꯦ꯫ ꯔꯤꯆꯥꯔꯗꯅ, "ꯉꯥꯟꯕ, ꯀꯣꯟꯅ ꯇꯞꯅ ꯉꯥꯡꯅꯔꯁꯦ꯫" "ꯑꯩ ꯀꯣꯟꯅ ꯇꯥꯅꯤꯡꯗꯦ, ꯍꯧꯖꯤꯛ ꯇꯥꯕ ꯄꯥꯝꯃꯦ꯫" ꯅꯨꯡꯁꯤꯒꯤ ꯄꯥꯝꯕꯣꯝ ꯑꯅꯤꯗ ꯄꯥꯏꯗꯨꯅ ꯅꯣꯝꯂꯒ, "ꯍꯥꯏꯌꯣ, ꯀꯔꯝꯕ ꯋꯥꯅꯣ ꯑꯩꯉꯣꯟꯗ ꯅꯪꯅ ꯂꯣꯠꯅꯤꯡꯂꯤꯁꯦ?" "ꯀꯩꯁꯨ ꯅꯠꯇꯦ, ꯑꯩ ꯀꯩꯁꯨ ꯂꯣꯠꯇꯦ꯫" ꯉꯥꯟꯕ ꯃꯃꯤꯠꯇꯣ ꯏꯃꯨ ꯉꯥꯡꯅ, "ꯅꯈꯣꯏ ꯃꯌꯥꯝꯅ ꯑꯩꯉꯣꯟꯗ ꯆꯜꯂꯤꯕ ꯄꯥꯎꯈꯨꯝꯁꯤ ꯀꯩꯅꯣ? ꯍꯥ?" ꯅꯨꯡꯁꯤꯗꯣ ꯃꯄꯤ ꯇꯥꯔꯛꯂꯦ, ꯑꯗꯨꯕꯨ ꯂꯣꯠꯁꯤꯟꯅꯕ ꯍꯣꯠꯅꯩ꯫ "ꯑꯩ ꯀꯩꯁꯨ ꯇꯧꯗꯦ, ꯆꯥꯛꯁꯤ ꯆꯥꯊꯣꯛꯑꯣ꯫" ꯉꯥꯟꯕ ꯇꯞꯅ ꯃꯈꯨꯠꯇꯨ ꯊꯥꯡꯒꯠꯇꯨꯅ ꯅꯨꯄꯤꯗꯨꯒꯤ ꯃꯄꯤꯗꯨ ꯇꯩꯊꯣꯔꯛꯏ꯫ "ꯑꯩ ꯈꯪꯉꯦ, ꯄꯨꯝꯅꯃꯛ ꯑꯩ ꯈꯪꯉꯦ꯫ ꯅꯥꯎꯁꯥꯕꯅ ꯚꯤꯗꯤꯑꯣꯗꯣ ꯑꯩꯉꯣꯟꯗ ꯊꯥꯔꯛꯂꯦ꯫" ꯃꯌꯥꯝꯗꯣ ꯄꯨꯡꯉꯛ ꯉꯛꯈ꯭ꯔꯦ꯫ "ꯉꯔꯥꯡ ꯑꯩꯉꯣꯟꯗ ꯚꯤꯗꯤꯑꯣꯗꯣ ꯊꯥꯔꯛꯑꯝꯃꯦ, ꯑꯗꯨꯕꯨ ꯅꯪꯒꯤ ꯅꯆꯤꯟꯗꯒꯤ ꯅꯪ ꯂꯥꯟꯗꯦ ꯍꯥꯏꯕ ꯋꯥꯍꯩꯗꯣ ꯑꯩ ꯇꯥꯕ ꯄꯥꯝꯃꯤ꯫ ꯑꯩ ꯅꯪꯕꯨ ꯑꯗꯨꯝ ꯅꯨꯡꯁꯤꯔꯤ꯫ ꯅꯪꯅ ꯈꯜꯂꯤꯕ ꯋꯥꯈꯜꯗꯣ ꯂꯥꯜꯂꯦ꯫ ꯑꯩꯗꯤ ꯅꯪꯒꯤ ꯍꯛꯆꯥꯡꯗ ꯀꯜꯂꯛꯇꯦ꯫ ꯑꯩ ꯍꯧꯖꯤꯛꯃꯛ ꯆꯠꯀꯅꯤ꯫ ꯅꯈꯣꯏ ꯄꯨꯝꯅꯃꯛꯅ ꯂꯣꯠꯂꯕꯁꯨ ꯑꯩ ꯅꯥꯎꯁꯥꯕꯒꯤ ꯂꯩꯐꯝ ꯈꯪꯏ꯫ ꯇꯥꯇꯣꯟꯅ ꯋꯥꯔꯤ ꯄꯨꯝꯅꯃꯛ ꯑꯩꯉꯣꯟꯗ ꯂꯤꯔꯛꯈ꯭ꯔꯦ꯫ ꯑꯩ ꯃꯥꯕꯨ ꯍꯥꯠꯀꯅꯤ꯫ ꯑꯩꯒꯤ ꯏꯃꯨꯡꯗ ꯑꯋꯥꯕ ꯄꯤꯕ ꯄꯨꯝꯅꯃꯛ ꯑꯩꯅ ꯍꯥꯠꯀꯅꯤ꯫" ꯉꯥꯟꯕ ꯐꯤꯡꯅ ꯊꯣꯛꯈꯤ꯫ ꯃꯌꯥꯝꯗꯨ ꯄꯥꯈꯠꯅꯔꯦ꯫ ꯅꯨꯡꯁꯤꯗꯣ ꯀꯞꯂꯒ ꯇꯥꯟꯅꯔꯛꯏ꯫ "ꯉꯥꯟꯕ, ꯉꯥꯟꯕ, ꯉꯥꯏꯈꯣ, ꯁꯦ, ꯑꯝꯇ ꯉꯥꯏꯈꯣꯕ, ꯑꯩ ꯋꯥ ꯍꯥꯏꯒꯦꯕ꯫" ꯑꯗꯨꯕꯨ ꯉꯥꯟꯕ ꯑꯁꯥꯎꯕꯅ ꯃꯩ ꯍꯧꯔꯦ꯫ ꯄ꯭ꯔꯞ ꯄ꯭ꯔꯞ ꯆꯠꯈꯤꯗꯨꯅ ꯕꯥꯏꯛ ꯊꯧꯗꯨꯅ ꯆꯠꯈꯤ꯫ ꯕꯦꯂꯤꯛ, ꯔꯤꯆꯥꯔꯗ ꯑꯃꯗꯤ ꯊꯣꯏꯔꯦꯝꯕꯁꯨ ꯇꯥꯟꯅꯈꯤ꯫ ꯅꯨꯡꯁꯤꯗꯣ ꯂꯩꯃꯥꯏꯗ ꯐꯝꯊꯗꯨꯅ, "ꯅꯪ ꯑꯩꯅ ꯍꯥꯏꯕꯁꯤ ꯇꯥꯈꯣ, ꯑꯩꯅ ꯍꯥꯏꯕꯁꯤ ꯇꯥꯈꯣ꯫" ꯐꯣꯟꯒꯁꯨ ꯇꯧꯖꯔꯛꯂꯤ ꯅꯨꯄꯥꯁꯤ꯫ ꯅꯨꯡꯁꯤꯁꯨ ꯍꯥꯊꯨ ꯍꯥꯊꯨ ꯄꯥꯏꯈꯠꯂꯤ꯫ ꯉꯥꯟꯕ ꯌꯥꯝ ꯇꯞꯊꯗꯨꯅ, "ꯀꯞꯇꯕꯤ ꯂꯩꯔꯝꯃꯨ, ꯑꯩ ꯊꯨꯅ ꯍꯜꯂꯛꯀꯦ꯫" ꯋꯥꯍꯩꯁꯤ ꯈꯛ ꯍꯥꯏꯔꯝꯂꯒ ꯐꯣꯟ ꯑꯣꯐ ꯊꯝꯈ꯭ꯔꯦ꯫ ꯅꯨꯄꯤꯗꯨꯅ ꯑꯃꯨꯛ ꯍꯟꯅ ꯇꯧꯕꯁꯨ ꯆꯠꯈꯤꯗ꯭ꯔꯦ꯫ ꯁꯣꯝꯗ ꯕꯤꯗ꯭ꯌꯥ ꯊꯣꯛꯂꯛꯄꯒ ꯅꯣꯡꯒ꯭ꯔꯦꯟ ꯆꯪꯁꯤꯟꯗꯨꯅ ꯈꯗ꯭ꯔꯛ ꯇꯧꯔꯛꯏ꯫ "ꯕꯦꯝꯃ, ꯈꯣꯡꯅ ꯆꯠꯇꯣꯏꯔꯣ?" "ꯀꯀꯥ꯫" "ꯑꯁꯨꯛ ꯁꯥꯈ꯭ꯔꯕꯁꯤꯗ ꯈꯣꯡꯅ ꯆꯠꯂꯗꯤ ꯋꯥꯔꯅꯤꯌꯦ꯫ ꯑꯩꯒ ꯆꯠꯈ꯭ꯔꯁꯤꯗꯅ꯫" ꯕꯤꯗ꯭ꯌꯥ ꯅꯨꯄꯥꯗꯨꯗ ꯍꯥꯏꯐꯦꯠ ꯌꯦꯡꯗꯨꯅ, "ꯌꯥꯔꯅꯤ ꯀꯀꯥ꯫" ꯅꯥꯎꯁꯥꯕ ꯒꯥꯔꯤ ꯃꯅꯨꯡꯗ ꯋꯥꯈꯜ ꯈꯜꯂꯛꯏ꯫ "ꯁꯤꯗꯤ ꯊꯥꯏꯅꯒꯤ ꯑꯉꯥꯡꯗꯨ ꯅꯠꯇ꯭ꯔꯣꯅꯦ? ꯅꯣꯏꯒꯤꯁꯦ ꯉꯁꯤꯁꯦ ꯀꯩꯒꯤꯅꯣ ꯌꯥꯝ ꯉꯟꯕ ꯃꯥꯜꯂꯦ꯫" "ꯁꯦꯇꯔꯗꯦ ꯑꯣꯏꯕꯒꯤꯅꯦ꯫" "ꯑꯗꯣ ꯅꯣꯏ ꯏꯃꯥꯗꯤ ꯅꯣꯡꯃꯇ ꯂꯧꯕ ꯂꯥꯛꯇ꯭ꯔꯣ?" "ꯂꯥꯛꯇꯦ꯫" ꯍꯥꯏꯅ ꯍꯥꯏꯅ ꯒꯥꯔꯤ ꯃꯅꯥꯛ ꯌꯧꯔꯛꯂꯦ꯫ ꯅꯣꯡꯒ꯭ꯔꯦꯟꯅ ꯏꯪꯒꯤꯠ ꯇꯧꯗꯨꯅ ꯊꯣꯡꯗꯣ ꯍꯥꯡꯂꯛꯂꯦ꯫ ꯃꯄꯥ ꯆꯥꯕꯒ ꯅꯣꯡꯒ꯭ꯔꯦꯟꯅ ꯒꯥꯔꯤ ꯃꯅꯨꯡꯗ ꯏꯟꯁꯤꯟꯈ꯭ꯔꯦ꯫ ꯕꯤꯗ꯭ꯌꯥ ꯏꯉꯛ ꯉꯛꯅ ꯂꯥꯎꯒꯦ ꯇꯧꯖꯩ꯫ ꯑꯗꯨꯕꯨ ꯅꯨꯄꯥ ꯑꯃꯅ ꯃꯆꯤꯟꯗꯣ ꯐꯤꯅ ꯈꯨꯝꯈ꯭ꯔꯦ꯫ "ꯑꯩꯒꯤ ꯈꯨꯠꯇꯒꯤ ꯅꯥꯟꯊꯣꯛꯇꯨꯅ ꯆꯦꯟꯈꯤꯕ ꯑꯉꯥꯡ ꯅꯪ ꯑꯩꯒꯤ ꯈꯨꯠꯇ ꯑꯃꯨꯛ ꯇꯥꯔꯦꯅꯦ꯫ ꯁꯤꯜꯀꯤꯗꯣ ꯃꯐꯝꯗꯨꯗ ꯂꯩꯔꯦ ꯍꯥꯏꯕ꯭ꯔꯣ?" "ꯎꯝ, ꯉꯁꯥꯏꯅ ꯌꯧꯈ꯭ꯔꯦ꯫" ꯅꯣꯡꯒ꯭ꯔꯦꯟ ꯕꯤꯗ꯭ꯌꯥꯗ ꯌꯦꯡꯗꯨꯅ, "ꯑꯣ, ꯅꯨꯡꯉꯥꯏꯇꯦꯗꯣ꯫ ꯉꯁꯤꯗꯤ ꯅꯪꯒꯤ ꯑꯔꯣꯏꯕ ꯑꯣꯏꯔꯅꯤꯗꯣ꯫ ꯃꯤꯒꯤ ꯃꯀꯥꯗ ꯌꯦꯠꯂꯨꯕ꯭ꯔꯥ ꯍꯥꯏꯕꯣ?" ꯕꯤꯗ꯭ꯌꯥ ꯄꯥꯈꯠꯂꯦ꯫ ꯋꯥ ꯉꯥꯡꯕꯁꯨ ꯉꯝꯗ ꯃꯄꯤ ꯁꯤꯟꯊꯗꯨꯅ ꯃꯀꯣꯛꯇꯣ ꯍꯥꯏ, ꯇꯧꯕꯤꯒꯅꯨ ꯍꯥꯏꯕꯒꯨꯝ꯫ "ꯅꯪꯕꯨ ꯊꯥꯗꯣꯛꯄꯗꯤ ꯑꯣꯏꯊꯣꯛꯂꯔꯣꯏ꯫" ꯕꯤꯗ꯭ꯌꯥꯗꯤ ꯅꯣꯡꯁꯥꯕ ꯎꯕꯗꯅ ꯍꯦꯟꯅ ꯊꯔꯛ ꯍꯨꯟꯈ꯭ꯔꯦ꯫ ꯃꯇꯥꯡꯗꯨꯗ ꯃꯥꯒꯤ ꯇꯥꯇꯣꯟ ꯅꯤꯡꯁꯤꯡꯂꯛꯏ꯫ ꯃꯈꯣꯏꯒꯤ ꯕꯤꯛ ꯐꯥꯔꯝ ꯌꯧꯔꯛꯄ ꯑꯗꯥꯏꯗꯅꯤ ꯕꯥꯏꯛ ꯑꯃꯅ ꯃꯃꯥꯡꯗ ꯈꯥꯝꯖꯤꯜꯂꯛꯄꯗꯣ꯫ ꯅꯣꯡꯁꯥꯕꯗꯨ ꯃꯉꯛ ꯂꯤꯊꯣꯛꯇꯨꯅ ꯋꯥ ꯉꯥꯡꯒꯦ ꯇꯧꯕꯅꯤ꯫ ꯃꯤꯀꯨꯞꯇꯨꯗꯅꯤ ꯃꯁꯥꯗꯨ ꯄꯨꯂꯞ ꯊꯣꯛꯂꯛꯄꯗꯣ꯫ ꯉꯥꯟꯕꯅ ꯅꯣꯡꯁꯥꯕꯕꯨ ꯆꯤꯡꯊꯣꯛꯇꯨꯅ ꯀꯤꯟꯅ ꯄꯪꯊꯤꯟꯗ ꯊꯤꯜꯂꯛꯄꯗꯨꯗ ꯅꯣꯡꯁꯥꯕ ꯒ꯭ꯌꯥꯟ ꯇꯥꯍꯧꯗ꯭ꯔꯦ꯫ ꯉꯥꯟꯕ ꯑꯁꯥꯎꯕꯅ ꯃꯩ ꯍꯧꯔꯦ꯫ ꯅꯣꯡꯁꯥꯕꯒꯤ ꯊꯕꯥꯛꯇ ꯈꯪꯀꯥꯎ ꯀꯥꯎꯏ꯫ ꯅꯣꯡꯁꯥꯕ ꯍꯧꯒꯠꯇꯨꯅ ꯉꯥꯟꯕꯒꯤ ꯃꯃꯥꯏꯗ ꯀꯤꯟꯅ ꯊꯤꯜꯂꯤ꯫ ꯉꯥꯟꯕ ꯈꯖꯤꯛ ꯍꯜꯂꯤ, ꯑꯗꯨꯕꯨ ꯁꯠ ꯆꯪꯁꯤꯟꯗꯨꯅ ꯃꯈꯧꯔꯤ ꯃꯦꯠꯂꯤ꯫ ꯅꯣꯡꯒ꯭ꯔꯦꯟ ꯄꯞ ꯄꯞ ꯀꯨꯝꯊꯔꯛꯇꯨꯅ ꯉꯥꯟꯕꯕꯨ ꯀꯥꯎꯊꯩ꯫ ꯉꯥꯟꯕ ꯂꯣꯡꯅ ꯇꯥꯏ꯫ ꯑꯗꯩ ꯐꯨꯛ ꯑꯃꯨꯛ ꯍꯧꯒꯠꯇꯨꯅ ꯑꯎ ꯑꯎꯕ ꯂꯥꯝ ꯂꯥꯝꯗꯨꯅ ꯐꯨꯕ ꯍꯧꯔꯛꯏ꯫ ꯁꯥ ꯑꯣꯜꯂꯦ ꯉꯥꯟꯕ ꯉꯁꯤꯗꯤ꯫ ꯗꯅꯤꯌꯦꯜꯁꯨ ꯆꯪꯁꯤꯜꯂꯛꯂꯒ ꯐꯨꯕ ꯌꯥꯎꯁꯤꯜꯂꯤ꯫ ꯉꯥꯟꯕꯗꯤ ꯅꯣꯡꯁꯥꯕꯗ ꯑꯣꯟꯁꯤꯟꯗꯨꯅ ꯁꯥꯎꯅ, "ꯍꯧꯖꯤꯛꯃꯛ ꯅꯆꯟꯅꯨꯄꯤ ꯀꯧꯊꯣꯛꯎ꯫" "ꯉꯝꯂꯗꯤ ꯀꯧꯊꯣꯛꯎꯗꯅ꯫" ꯉꯥꯟꯕ ꯈꯪꯍꯧꯗꯦ, ꯃꯈꯨꯠꯇꯨꯅ ꯅꯈꯥꯡꯗ ꯊꯤꯟꯈꯤꯕ꯫ ꯅꯣꯡꯁꯥꯕ ꯁꯥꯎꯅ ꯉꯥꯟꯕꯕꯨ ꯏꯟꯊꯣꯛꯏ꯫ ꯉꯥꯟꯕ ꯈꯣꯡꯒ꯭ꯔꯥꯎ ꯃꯅꯤꯡꯗ ꯌꯦꯞꯂꯛꯄ ꯅꯣꯡꯃꯩꯗꯨ ꯁꯠꯇꯣꯔꯛꯏ, ꯑꯗꯨꯒ ꯅꯣꯡꯁꯥꯕꯗ ꯑꯦꯝ ꯇꯧꯔꯛꯏ꯫ ꯃꯤꯑꯣꯏꯕ ꯑꯃ ꯑꯣꯏꯅ ꯁꯤꯕ ꯀꯤꯕ ꯑꯣꯏꯕꯅ ꯃꯈꯨꯠ ꯊꯥꯡꯒꯠꯂꯛꯏ꯫ "ꯁꯤꯕꯒꯁꯨ ꯀꯤꯔꯤꯕ?" ꯄ꯭ꯔꯞ ꯄ꯭ꯔꯞ ꯆꯪꯁꯤꯟꯗꯨꯅ, "ꯁꯤꯜꯀꯤ ꯍꯥꯏꯕ ꯌꯣꯟꯕ ꯁꯤꯠꯇꯕꯤꯗꯨ ꯀꯧ ꯍꯧꯖꯤꯛꯃꯛ, ꯅꯠꯇ꯭ꯔꯗꯤ ꯅꯪ ꯍꯥꯠꯀꯅꯤ꯫" ꯅꯣꯡꯁꯥꯕꯅ ꯀꯔꯤꯁꯨ ꯈꯨꯝꯂꯛꯇ꯭ꯔꯕꯗ ꯉꯥꯟꯕ ꯁꯥꯎꯅ ꯃꯈꯣꯡꯗ ꯅꯣꯡꯃꯩꯗꯨꯅ ꯀꯥꯞꯄꯤ꯫ ꯅꯣꯡꯁꯥꯕ ꯃꯈꯣꯡꯗꯣ ꯄꯥꯏꯗꯨꯅ ꯐꯝꯊꯈ꯭ꯔꯦ꯫ "ꯁꯤꯜꯀꯤ ꯀꯧ! ꯁꯤꯜꯀꯤ ꯀꯧ ꯍꯥꯏꯕꯅꯦ!" ꯅꯣꯡꯒ꯭ꯔꯦꯟꯗꯣ ꯃꯤꯀꯤ ꯊꯤꯑꯣꯏꯕꯒꯤ ꯍꯧꯅꯕꯤ ꯆꯦꯟꯈ꯭ꯔꯦ꯫ ꯗꯅꯤꯌꯦꯜꯁꯨ ꯇꯥꯟꯅꯈꯤ꯫ "ꯑꯩꯅ ꯑꯃꯨꯛꯁꯨ ꯍꯥꯏꯔꯤ, ꯁꯤꯜꯀꯤ ꯀꯧ꯫ ꯑꯩꯅ ꯀꯧꯔꯣꯏ ꯍꯥꯏꯔꯕꯗꯤ?" ꯉꯥꯟꯕ ꯁꯥꯎꯅ ꯑꯣꯏ ꯊꯪꯕ ꯃꯈꯣꯡꯗꯨꯗ ꯑꯃꯨꯛ ꯀꯥꯞꯄꯤ꯫ ꯑꯗꯨꯒ ꯃꯈꯣꯡꯗꯨꯅ ꯈꯪꯀꯥꯎ ꯀꯥꯎꯈꯤ꯫ ꯅꯣꯡꯁꯥꯕ ꯂꯣꯡꯅ ꯇꯥꯈ꯭ꯔꯦ, ꯍꯧꯒꯠꯄ ꯉꯝꯗ꯭ꯔꯦ꯫ ꯑꯩꯒꯤ ꯕꯦꯝꯒꯤ ꯃꯁꯥ ꯁꯣꯛꯄꯁꯤꯒꯤ ꯅꯈꯨꯠꯁꯦ ꯃꯁꯤ꯫" ꯃꯗꯨ ꯍꯥꯏꯗꯨꯅ ꯅꯣꯡꯁꯥꯕꯒꯤ ꯃꯈꯨꯠꯇꯣ ꯊꯨꯗꯦꯛꯏ꯫ ꯅꯣꯡꯁꯥꯕ ꯆꯩꯅꯥꯗꯣ ꯈꯥꯡꯕ ꯉꯝꯗ ꯂꯥꯎꯔꯛꯏ꯫ "ꯁꯤꯒꯤ ꯆꯩꯅꯥꯗꯒꯤ ꯅꯪꯅ ꯑꯩꯒꯤ ꯕꯦꯝꯗ ꯄꯤꯕ ꯆꯩꯅꯥꯅ ꯍꯦꯜꯂꯦ꯫ ꯑꯩꯒꯤ ꯕꯦꯝꯒꯤ ꯃꯥꯏꯊꯣꯡꯗ ꯄꯤꯔꯥꯡ ꯁꯤꯟꯊꯍꯟꯕꯁꯨ ꯅꯪꯅꯅꯦ꯫ ꯑꯗꯨꯅ ꯅꯪ ꯍꯤꯡꯅ ꯂꯩꯕ ꯌꯥꯔꯣꯏ꯫" "ꯇꯥꯃꯣ!" ꯇꯨꯡꯗꯒꯤ ꯁꯤꯜꯀꯤꯅ ꯃꯕꯨꯡꯕꯨ ꯀꯧꯔꯛꯄꯅꯤ꯫ ꯉꯥꯟꯕ ꯐꯠ ꯂꯩꯊꯣꯔꯛꯏ, ꯑꯗꯨꯒ ꯁꯤꯜꯀꯤꯒꯤ ꯃꯅꯥꯛꯇ ꯐꯠ ꯆꯪꯁꯤꯟꯗꯨꯅ, "ꯅꯪꯅ ꯆꯠꯄ ꯁꯔꯝꯆꯠꯇꯣ ꯑꯩ ꯅꯪꯒꯤ ꯅꯆꯜꯁꯤꯗ ꯆꯠꯂꯕꯗꯤ ꯅꯪ ꯀꯩ ꯐꯥꯎꯅꯤ?" ꯔꯤꯆꯥꯔꯗ ꯍꯣꯏꯁꯨ ꯃꯐꯝꯗꯨ ꯌꯧꯔꯛꯂꯦ, ꯑꯗꯨꯕꯨ ꯈꯥꯝꯗꯣꯔꯛꯇꯦ꯫ ꯃꯥꯒꯤ ꯊꯃꯣꯏꯒꯤ ꯃꯩꯆꯥꯛ ꯀꯣꯛꯅꯕ ꯍꯥꯏꯗꯨꯅ ꯊꯥꯗꯣꯛꯏ꯫ ꯕꯤꯗ꯭ꯌꯥꯁꯨ ꯀꯤꯅ ꯃꯁꯥ ꯇꯥꯁꯤꯜꯂꯒ ꯂꯩ꯫ ꯁꯤꯜꯀꯤ ꯄꯨꯊꯣꯔꯛꯂꯤꯕꯁꯤ ꯗꯥꯅꯤꯌꯦꯜꯅꯅꯤ꯫ ꯔꯤꯆꯥꯔꯗ ꯎꯔꯕꯗ ꯁꯤꯜꯀꯤ ꯏꯀꯥꯏꯔꯛꯂꯤ ꯍꯧꯖꯤꯛꯇꯗ꯫ ꯉꯥꯟꯕ ꯁꯤꯜꯀꯤꯒꯤ ꯃꯈ꯭ꯋꯥꯡꯗ ꯐꯠ ꯀꯣꯟꯈꯤ꯫ ꯃꯇꯧꯗꯨꯗ ꯅꯣꯡꯁꯥꯕ ꯁꯥꯎꯅ, "ꯉꯥꯟꯕ!" "ꯀꯧ, ꯊꯃꯣꯏ ꯄꯦꯟꯅ ꯀꯧ꯫ ꯑꯗꯨꯕꯨ ꯑꯩꯅ, ꯉꯥꯟꯕ ꯑꯩꯅ ꯇꯥꯔꯣꯏ꯫" "ꯅꯠꯇꯦ, ꯅꯠꯇꯦ, ꯑꯗꯨꯃꯥꯏ ꯇꯧꯒꯅꯨ꯫" "ꯅꯪꯒꯨꯝ ꯑꯩꯒꯤ ꯕꯦꯝꯁꯨ ꯃꯁꯥꯕꯨ ꯀꯟꯖꯅꯕ ꯍꯣꯠꯅꯔꯝꯒꯅꯤ꯫" "ꯉꯥꯟꯕ, ꯊꯥꯗꯣꯛꯑꯣ, ꯑꯗꯨꯃꯥꯏ ꯇꯧꯒꯅꯨ꯫" "ꯉꯥꯟꯕ, ꯉꯥꯟꯕ, ꯉꯥꯟꯕ, ꯄꯨꯝꯅꯃꯛ ꯑꯔꯦꯝꯕꯅꯤ꯫" ꯁꯤꯜꯀꯤꯒꯤ ꯃꯃꯥꯏ ꯃꯅꯥꯛꯇ ꯑꯃꯨꯛ ꯆꯪꯁꯤꯜꯂꯤ꯫ "ꯉꯥꯟꯕ, ꯅꯪ ꯍꯤꯡꯅꯤ ꯍꯥꯏꯕꯗꯤ ꯈꯜꯂꯨꯅꯨ꯫" ꯉꯥꯟꯕ ꯐꯠ ꯍꯟꯗꯣꯛꯇꯨꯅ, "ꯅꯪꯒꯤ ꯅꯆꯜ ꯂꯨꯛꯃꯥꯏꯗ ꯍꯥꯞꯂꯒ ꯌꯣꯟꯕꯤꯁꯤꯗ ꯑꯁꯨꯝꯅ ꯇꯧꯕ ꯅꯨꯡꯉꯥꯏꯇꯦ ꯅꯠꯇ꯭ꯔꯥ? ꯑꯗꯨꯒ ꯑꯩꯅ ꯑꯗꯨꯛ ꯄꯥꯝꯃꯨꯅ ꯊꯝꯕ, ꯃꯤꯠꯅ ꯌꯦꯡꯕ ꯐꯥꯎ ꯄꯥꯝꯃꯨꯗꯨꯅ ꯊꯝꯂꯤꯕ ꯑꯩꯒꯤ ꯕꯦꯝꯗ ꯅꯪꯅ, ꯑꯗꯨꯒ ꯑꯩꯅ ꯕꯦꯝꯕꯨ ꯍꯪꯒꯣꯏꯅꯕ, ꯇꯨꯀꯠꯆꯅꯕ ꯍꯥꯏꯗꯨꯅ ꯚꯤꯗꯤꯑꯣ ꯀꯌꯥ, ꯃꯗꯨꯗ ꯑꯩꯅ ꯕꯦꯝ ꯃꯤꯔꯥꯏꯅꯤ ꯁꯤꯅꯤꯅꯦ꯫ ꯄꯨꯝꯅꯃꯛ ꯑꯄꯪꯕ ꯅꯪꯒꯤ ꯋꯥꯈꯜꯅꯤ꯫ ꯑꯗꯨꯒ ꯁꯤꯃꯁꯨ ꯈꯪꯉꯨ, ꯑꯩꯅ ꯑꯩꯒꯤ ꯕꯦꯝꯗ ꯊꯥꯖꯗꯕ ꯑꯝꯇ ꯂꯩꯇꯦ꯫ ꯑꯩꯒꯤ ꯌꯥꯅꯨꯡꯗ ꯍꯨ ꯏꯜꯂꯕꯁꯨ ꯑꯩ ꯆꯤꯡꯅꯗꯦ꯫ ꯑꯗꯨꯕꯨ ꯈꯪꯂꯨꯗꯕ ꯅꯪꯒꯤ ꯅꯔꯥꯅꯤ꯫" ꯃꯈꯨꯠꯇ ꯄꯥꯏꯔꯤꯕ ꯅꯣꯡꯃꯩꯗꯣ ꯁꯤꯜꯀꯤꯒꯤ ꯃꯕꯨꯛꯇ ꯀꯥꯞꯈꯤ꯫ ꯃꯌꯥꯝꯗꯨ ꯄꯥꯈꯠꯅ, "ꯉꯥꯟꯕ!" ꯉꯥꯟꯕ ꯅꯨꯄꯤꯗꯨꯕꯨ ꯍꯨꯟꯗꯣꯛꯂꯝꯂꯒ ꯅꯣꯡꯁꯥꯕꯒꯤ ꯃꯅꯥꯛꯇ ꯂꯥꯛꯏ꯫ ꯑꯗꯨꯒ ꯎꯁꯤꯠꯇꯅ ꯅꯣꯛꯂꯒ, "ꯅꯦꯛꯁ ꯇꯔꯟ, ꯌꯨ꯫" ꯈꯨꯠꯂꯥꯏꯗꯨ ꯊꯥꯡꯒꯠꯄꯒ, "ꯉꯥꯟꯕ!" ꯖꯥꯔꯗꯨꯗ ꯉꯥꯟꯕ ꯈꯪꯂꯩ ꯂꯩꯊꯣꯔꯛꯏ꯫ "ꯉꯥꯟꯕ, ꯅꯪ ꯃꯤ ꯍꯥꯠꯀꯅꯨ, ꯅꯪ ꯃꯤ ꯍꯥꯠꯀꯅꯨ, ꯉꯥꯟꯕ!" "ꯀꯩꯒꯤꯅꯣ ꯂꯥꯛꯂꯤꯗꯤ? ꯑꯩꯅ ꯌꯨꯝꯗ ꯏꯔꯦꯟꯖꯅ ꯂꯩꯔꯝꯃꯣ ꯍꯥꯏꯔꯒ?" ꯅꯪꯅ ꯆꯠꯈ꯭ꯔꯒ ꯑꯩꯅ ꯀꯃꯥꯏꯅ ꯂꯩꯗꯣꯏꯅꯣ?" ꯉꯥꯟꯕ ꯇꯞꯅ ꯅꯪꯑꯣꯏ ꯅꯪꯑꯣꯏ ꯇꯧꯔꯛꯏ꯫ ꯃꯥꯒꯤ ꯕꯦꯝꯒꯤ ꯃꯥꯡꯗ ꯑꯁꯥꯎꯕ ꯎꯠꯄ ꯉꯝꯗꯦ꯫ "ꯆꯠꯂꯣ, ꯔꯤꯖꯜꯠꯄꯨ ꯊꯤꯜꯍꯜꯂꯣ꯫ ꯑꯩꯁꯨ ꯉꯥꯏꯍꯥꯛ ꯂꯩꯔꯒ ꯂꯥꯛꯂꯗꯝꯅꯤ꯫" "ꯑꯩ ꯆꯠꯂꯣꯏ꯫ ꯅꯪꯒ ꯄꯨꯟꯅ ꯆꯠꯀꯅꯤ꯫" "ꯌꯥꯗꯦ, ꯅꯪ ꯑꯩꯒ ꯆꯠꯃꯤꯟꯅꯕ ꯌꯥꯗꯦ꯫" "ꯑꯗꯨꯗꯤ ꯅꯨꯄꯥꯁꯦ ꯊꯥꯗꯣꯛꯈꯣ꯫" "ꯅꯨꯄꯥꯁꯦ ꯊꯥꯗꯣꯛꯄꯗꯤ ꯀꯥꯏꯗ ꯌꯥꯗꯣꯏꯕ?" "ꯅꯪꯅ ꯃꯤ ꯍꯥꯠꯂꯒ ꯑꯩꯉꯣꯟꯗꯒꯤ ꯂꯥꯞꯅ ꯂꯩꯕꯗꯣ ꯅꯪ ꯄꯥꯝꯕ꯭ꯔꯣ? ꯑꯩꯗꯤ ꯏꯅꯥꯛꯇ ꯂꯩꯍꯟꯅꯤꯡꯉꯤ ꯅꯪꯁꯦ꯫ ꯅꯪ ꯂꯩꯇꯕꯗꯣ ꯑꯩ ꯋꯥꯏ꯫ ꯑꯩ ꯑꯍꯤꯡ ꯈꯨꯗꯤꯡ ꯀꯞꯄꯤ꯫ ꯏꯪꯂꯒꯁꯨ ꯅꯪ ꯍꯦꯛꯇ ꯅꯤꯡꯁꯤꯡꯉꯤ꯫" ꯊꯧꯅꯥ ꯐꯅ ꯅꯣꯡꯁꯥꯕ ꯃꯥꯕꯨ ꯍꯥꯠꯀꯦ ꯈꯜꯂꯝꯕꯗꯣ ꯉꯝꯂꯣꯏꯗꯧꯔꯤ꯫ ꯊꯋꯥꯏ ꯑꯣꯏꯕꯤꯁꯤꯒꯤ ꯃꯤꯀꯞ ꯑꯃꯅ ꯊꯧꯅꯥ ꯃꯥꯡꯈ꯭ꯔꯦ꯫ "ꯑꯩ ꯅꯨꯡꯁꯤ ꯍꯥꯏꯔꯒ ꯏꯅꯥꯛꯇꯒꯤ ꯂꯥꯞꯅ ꯂꯩꯒꯦ ꯊꯧꯔꯥꯡꯉꯤ ꯀꯩꯒꯤꯅꯣ?" "ꯕꯦꯝ, ꯑꯩ ꯃꯥ ꯍꯥꯠꯀꯦ꯫ ꯅꯪꯒꯤ ꯄꯤꯔꯥꯡ ꯀꯪꯅꯕ ꯑꯩ ꯃꯥ ꯍꯥꯠꯀꯦ꯫" "ꯑꯗꯨꯗꯤ ꯑꯩꯗꯤ ꯀꯅꯥꯒ ꯂꯩꯍꯧꯅꯤ?" ꯄꯨꯡꯇꯦꯛ ꯇꯦꯛꯂꯕ ꯅꯣꯡꯁꯥꯕꯗ ꯑꯃꯨꯛ ꯑꯣꯟꯁꯤꯟꯗꯨꯅ, "ꯉꯁꯤ ꯅꯪꯒꯤ ꯆꯦꯡ ꯂꯩꯕ ꯅꯨꯃꯤꯠ ꯍꯥꯏꯗꯨ ꯊꯣꯛꯂꯦ꯫ ꯑꯩ ꯏꯕꯦꯝ ꯂꯥꯛꯂꯝꯗ꯭ꯔꯗꯤ ꯅꯪ ꯉꯁꯥꯏꯅ ꯅꯆꯟꯅꯨꯄꯤꯒꯤ ꯃꯅꯥꯛꯇ ꯊꯥꯕꯤꯔꯗꯕꯅꯤ꯫" "ꯌꯨꯝ ꯆꯠꯁꯦ꯫" "ꯅꯣꯡꯁꯥꯕꯁꯦ ꯑꯝꯇ ꯐꯨꯔꯝꯃꯨꯗꯅ꯫" ꯅꯨꯡꯁꯤ ꯃꯉꯛꯇꯣ ꯍꯥꯏ꯫ ꯃꯇꯧꯁꯤꯡꯗꯣ ꯌꯥꯝ ꯅꯨꯡꯁꯤ꯫ ꯑꯃꯅ ꯑꯉꯥꯡ ꯃꯆꯥꯅ ꯃꯄꯥꯗ ꯅꯤꯡꯉꯥꯏ ꯇꯧꯕꯒꯨꯝ ꯅꯤꯡꯉꯥꯏ ꯇꯧꯔꯤ꯫ ꯕꯤꯗ꯭ꯌꯥꯗꯤ ꯉꯁꯥꯏ ꯄꯥꯈꯠꯃꯟꯕꯒꯤ ꯀꯞꯈꯤꯕꯗꯒꯤ ꯇꯣꯛꯇ꯭ꯔꯤꯕꯅꯤ꯫ ꯕꯦꯂꯤꯛꯅ, "ꯇꯥꯇꯣꯟ, ꯑꯉꯥꯡꯗꯣ ꯃꯤꯊꯥꯏ ꯑꯝꯇꯗꯤ ꯂꯩꯕꯤꯌꯨꯗꯅ꯫" ꯃꯌꯥꯝꯗꯣ ꯕꯦꯂꯤꯛꯇ ꯂꯣꯏꯅ ꯌꯦꯡꯂꯛꯏ꯫ ꯗꯥꯅꯤꯌꯦꯜ ꯄꯩꯅ ꯕꯦꯂꯤꯛꯇ ꯌꯦꯡꯂꯛꯏ꯫ "ꯑꯉꯥꯡꯗꯣ ꯀꯞꯄꯤꯗꯣ ꯅꯨꯡꯉꯥꯏꯔꯤꯕꯣ ꯅꯪꯕꯣ?" ꯉꯥꯟꯕꯅ ꯅꯨꯡꯁꯤꯕꯨ ꯇꯞꯅ ꯊꯦꯝꯂꯛꯏ꯫ "ꯂꯥꯎ, ꯑꯩ ꯊꯤꯜꯂꯒꯦ꯫" "ꯑꯩ ꯊꯤꯜꯂꯝꯂꯒ ꯅꯪ ꯑꯃꯨꯛ ꯆꯠꯇꯣꯏꯔꯣ?" ꯉꯥꯟꯕ ꯍꯟꯗꯛꯇꯤ ꯌꯥꯇꯣꯟ ꯈꯖꯤꯛ ꯎꯅ ꯅꯣꯛꯂꯛꯂꯤ꯫ "ꯅꯨꯄꯥꯁꯦ ꯊꯥꯗꯣꯛꯈ꯭ꯔꯣ ꯍꯥꯏꯕ꯫" ꯑꯁꯣꯝꯗꯅ ꯂꯩꯍꯤꯒ ꯊꯣꯏꯒ ꯂꯩꯍꯧꯕꯅꯤ꯫ ꯃꯈꯣꯏ ꯑꯅꯤꯗꯤ ꯄꯥꯈꯠꯄꯅ ꯌꯥꯗ꯭ꯔꯦ꯫ ꯊꯣꯏꯁꯨ ꯑꯉꯥꯡ ꯑꯄꯤꯛꯄ ꯆꯦꯜꯂꯤ ꯍꯥꯏꯗꯨꯅ ꯊꯝꯂꯝꯕꯅꯤ꯫ ꯑꯗꯨꯒ ꯂꯩꯍꯤꯅ ꯃꯁꯥ ꯋꯥꯏ ꯁꯪꯗꯦ ꯍꯥꯏꯅ ꯊꯝꯂꯝꯕꯅꯤ꯫ ꯂꯩꯍꯤꯒꯤ ꯋꯥꯈꯜ ꯈꯟꯖꯤꯟꯕꯒꯤ ꯃꯇꯝꯒ ꯑꯣꯏꯕꯒ꯫ ꯀꯞꯄꯗ ꯃꯁꯥꯗꯣ ꯂꯣꯏꯔꯦ꯫ ꯂꯩꯍꯤꯒꯤ ꯃꯇꯧ ꯎꯕꯗ ꯊꯣꯏ ꯇꯧꯐꯝ ꯈꯪꯗ꯭ꯔꯦ꯫ ꯃꯆꯥ ꯄꯤꯁꯛꯇꯨꯒ꯫ ꯉꯁꯥꯏꯗꯩ ꯐꯣꯟ ꯇꯧꯕꯁꯨ ꯑꯃꯠꯇ ꯆꯠꯇ꯭ꯔꯦ꯫ ꯅꯦꯠꯋꯥꯛꯁꯨ ꯐꯪꯗ꯭ꯔꯦ꯫ ꯐꯣꯟꯁꯨ ꯆꯠꯇꯦ꯫ ꯀꯃꯥꯏ ꯇꯧꯔꯝꯗꯣꯏꯅꯣ ꯏꯆꯦ? ꯃꯣꯏ ꯑꯁꯣꯛꯄ ꯌꯥꯎ? ꯀꯩꯁꯨ ꯇꯧꯔꯝꯂꯣꯏꯁꯦ꯫ ꯀꯩꯝꯇꯁꯨ ꯍꯥꯏꯔꯛꯇꯦ꯫ ꯃꯥꯅ ꯍꯥꯏꯕꯗ ꯅꯣꯡꯁꯥꯕ ꯍꯥꯏꯕꯗꯣ ꯅꯣꯡꯃꯩꯁꯨ ꯃꯌꯥꯝ ꯄꯥꯏ ꯍꯥꯏꯕꯅꯦ꯫ ꯌꯥꯝꯁꯨ ꯁꯥꯊꯤ ꯍꯥꯏꯕꯅꯦ꯫ ꯀꯃꯥꯏ ꯇꯧꯔꯝꯗꯣꯏꯅꯣ? ꯊꯣꯏꯒꯤ ꯃꯆꯥꯅꯨꯄꯤ ꯃꯉꯥꯂꯩꯕꯤꯁꯨ ꯀꯞꯂꯛꯂꯦ꯫ ꯂꯩꯍꯤ ꯕꯦꯂꯦꯛꯀꯤ ꯅꯝꯕꯔꯗꯨꯗ ꯑꯃꯨꯛꯁꯨ ꯇꯧꯁꯤꯜꯂꯤ꯫ ꯍꯟꯗꯛꯇꯤ ꯆꯠꯂꯝꯂꯦ꯫ ꯁꯠ ꯑꯗꯨꯝ ꯄꯥꯏꯈꯠꯂꯛꯏ꯫ ꯅꯪ ꯀꯩꯝ ꯇꯧꯗ꯭ꯔꯣ? ꯍꯥ? ꯅꯣꯡꯃꯩꯅ ꯀꯥꯞꯄꯛꯇ꯭ꯔꯣ? ꯀꯩꯁꯨ ꯇꯧꯗꯦ꯫ ꯌꯨꯝ ꯍꯜꯂꯛꯀꯗꯧꯔꯦ꯫ ꯀꯌꯥꯝ ꯀꯨꯏ ꯆꯪꯅꯤ? ꯕꯦꯂꯦꯛ ꯅꯣꯛꯂꯛꯂꯦ, ꯃꯈꯣꯜ ꯊꯣꯛꯇꯅ꯫ ꯍꯜꯂꯛꯂꯒꯦ ꯂꯩꯔꯝꯃꯨ, ꯀꯨꯏꯔꯣꯏ꯫ ꯄꯥꯈꯠꯇꯕꯤꯗ ꯂꯩꯔꯝꯃꯨꯀꯣ꯫ ꯐꯣꯟ ꯊꯝꯂꯕ ꯃꯇꯨꯡ, ꯇꯥꯃꯣ, ꯏꯕꯥꯅꯤ ꯍꯜꯂꯁꯦ꯫ ꯌꯨꯝꯗ ꯄꯥꯈꯠꯅꯔꯦ꯫ ꯅꯨꯄꯤꯗꯣ ꯌꯥꯝ ꯀꯞꯂꯛꯑꯦꯕ꯫ ꯔꯤꯆꯥꯔꯗꯅ, ꯅꯇꯣꯝ ꯍꯟꯕ ꯀꯤꯔꯣ? ꯍꯦꯔꯥ, ꯅꯇꯩꯃꯗꯣ ꯑꯩꯈꯣꯏ ꯅꯨꯄꯤ ꯑꯩꯈꯣꯏꯅꯤꯒꯤ ꯔꯣꯃꯥꯟꯁꯇ ꯌꯦꯡꯕ ꯉꯝꯂꯣꯏ ꯇꯧꯕꯅꯤꯗ꯫ ꯃꯥꯒꯤꯁꯨ ꯑꯃ ꯌꯥꯎꯖꯔꯗꯤ ꯐꯩꯗꯅ꯫ ꯊꯩꯔꯦꯝꯕꯅ, ꯌꯥꯔꯦꯁꯤ ꯂꯥꯛꯑꯣ꯫ ꯑꯗꯨꯗꯤ ꯑꯩꯈꯣꯏꯁꯨ ꯃꯃꯥ ꯃꯆꯥꯒꯤ ꯃꯅꯥꯛꯇ ꯆꯠꯂꯒꯦꯅꯦ꯫ ꯃꯁꯤꯗꯤ꯫ ꯕꯦꯂꯦꯛ ꯑꯃꯗꯤ ꯊꯣꯏꯔꯦꯝꯕ ꯍꯥꯟꯅ ꯂꯥꯛꯂꯦ꯫ ꯃꯣꯏ ꯑꯅꯤꯅ ꯁꯨꯃꯥꯡꯗ ꯒꯥꯔꯤꯗꯣ ꯈꯥꯝꯂꯒ ꯀꯨꯝꯊꯔꯛꯄꯗ ꯂꯩꯍꯤꯗꯣ ꯃꯃꯥꯏ ꯃꯃꯤꯠ ꯏꯄꯣꯝ ꯄꯣꯝꯅ ꯂꯦꯞꯂꯝꯃꯤ꯫ ꯊꯣꯏꯅ ꯃꯆꯥꯅꯨꯄꯤꯗꯣ ꯄꯝꯂꯒ ꯂꯩꯔꯝꯃꯤ꯫ ꯕꯦꯂꯦꯛꯇꯣ ꯅꯣꯛꯈꯤ ꯅꯣꯛꯈꯤ, "ꯅꯣꯏ ꯇꯥꯃꯣ ꯂꯥꯛꯂꯦꯍꯦ꯫" ꯊꯣꯏ ꯄꯥꯈꯠꯅ, "ꯅꯅꯥꯎꯗꯤ? ꯃꯥ ꯀꯩꯁꯨ ꯇꯧꯍꯧꯗꯕ꯭ꯔꯣ? ꯍꯥ? ꯅꯅꯥꯎ ꯌꯥꯎꯔꯛꯇ꯭ꯔꯤ ꯀꯩꯒꯤꯅꯣ?" "ꯀꯩꯁꯨ ꯇꯧꯍꯧꯗ꯭ꯔꯦ꯫" ꯕꯦꯂꯦꯛꯅ, "ꯅꯅꯥꯎ ꯅꯨꯄꯥꯅꯅꯦ ꯇꯣꯠꯍꯧꯔꯤꯗꯣ꯫" "ꯀꯩꯕꯨꯅꯣ?" "ꯄꯨꯡꯇꯦꯛ!" ꯊꯣꯏꯔꯦꯝꯕ ꯐꯠ ꯊꯠꯈꯤꯗꯨꯅ, "ꯃꯣꯏꯁꯨ ꯉꯥꯏꯍꯥꯛ ꯂꯩꯔꯗꯤ ꯌꯧꯔꯛꯂꯅꯤꯗ꯫" ꯕꯦꯂꯦꯛꯇꯣ ꯂꯩꯍꯤꯗ ꯑꯣꯟꯁꯤꯜꯂꯒ, "ꯊꯣꯏꯕꯤ, ꯀꯩꯅꯣ ꯋꯥꯒ ꯑꯝꯇ ꯉꯥꯡꯗꯦꯅ?" ꯂꯩꯍꯤ ꯈꯝꯕ ꯂꯤꯕ ꯍꯥꯏꯗꯣ ꯑꯣꯏꯔ ꯃꯥꯜꯂꯦ꯫ ꯊꯣꯏꯗ ꯍꯥꯏꯔꯞ ꯌꯦꯡꯂꯝꯂꯒ ꯆꯪꯈꯤ꯫ ꯉꯁꯥꯏꯗ ꯄꯥꯈꯠꯂꯝꯕꯗꯣ ꯈꯝꯕꯟꯕꯗ ꯑꯣꯟꯈ꯭ꯔꯦ꯫ ꯕꯦꯂꯦꯛ ꯂꯩꯍꯤꯒꯤ ꯃꯇꯧꯗꯣ ꯈꯪꯂꯗꯨꯅ ꯅꯣꯛꯐꯦꯠ ꯅꯣꯛꯐꯦꯠ, "ꯇꯥꯃꯣ, ꯑꯩ ꯅꯨꯄꯤꯒꯤ ꯃꯅꯥꯛꯇ ꯆꯪꯉꯦ꯫" ꯕꯦꯂꯦꯛ ꯆꯪꯈ꯭ꯔꯦ꯫ ꯊꯣꯏꯔꯦꯝꯕ ꯄꯣꯀꯦꯠꯇꯒꯤ ꯃꯩꯈꯦꯠꯇꯣ ꯂꯧꯊꯣꯛꯇꯨꯅ ꯃꯩ ꯍꯧꯊꯣꯛꯏ꯫ ꯑꯗꯨꯒ ꯃꯆꯥꯅꯨꯄꯤꯗꯣ ꯂꯧꯏ꯫ "ꯀꯗꯥꯏ, ꯀꯗꯥꯏ? ꯏꯆꯥ ꯊꯣꯏꯕꯤ!" ꯉꯁꯥꯏꯗꯩ ꯃꯔꯩ ꯌꯥꯝ ꯇꯧꯔꯝꯕꯅꯤ꯫ ꯂꯩꯍꯤꯒꯤ ꯃꯇꯧꯒ ꯑꯉꯥꯡꯒ ꯀꯞꯂꯛꯄꯒ ꯑꯩꯗꯤ ꯇꯧꯐꯝ ꯈꯪꯗ꯭ꯔꯕꯅꯤ꯫ "ꯆꯥꯛ ꯆꯥꯍꯜꯂꯨ ꯂꯥꯛꯑꯣ, ꯍꯣꯔꯦꯟ ꯌꯧꯔꯛꯄꯒ ꯆꯥꯕ ꯌꯥꯅꯕ꯫ ꯉꯥꯟꯕꯗꯣ ꯋꯥꯔꯝꯂꯅꯤ꯫" "ꯍꯣꯏ꯫" ꯉꯥꯟꯕꯒꯤ ꯄꯥꯈꯪ ꯑꯣꯏꯔꯤꯉꯩꯒꯤ ꯀꯥꯗꯅꯤ ꯕꯦꯔꯦꯛꯅ ꯆꯪꯂꯛꯄꯗ ꯂꯍꯤꯗꯨ ꯐꯤ ꯍꯣꯡꯗꯨꯅ ꯂꯩꯔꯝꯃꯤ꯫ "ꯀꯥꯏ ꯆꯠꯀꯦ ꯍꯥꯏꯕꯅꯣ ꯅꯪ?" "ꯌꯨꯝꯗ ꯆꯠꯇ꯭ꯔꯗꯤ ꯃꯤꯒꯤ ꯃꯌꯨꯝꯁꯤꯗ ꯁꯨꯝ ꯂꯩꯕ ꯌꯥꯕ꯭ꯔꯣ?" "ꯉꯥꯟꯕ ꯍꯣꯏ ꯍꯜꯂꯛꯄ ꯉꯥꯏꯈꯤꯁꯦ꯫" "ꯑꯩ ꯉꯥꯏꯔꯔꯣꯏ, ꯍꯧꯖꯤꯛ ꯆꯠꯂꯁꯤ꯫" "ꯀꯩꯒꯤꯅꯣ ꯍꯥꯏꯕ ꯑꯗꯣ?" "ꯑꯩ ꯌꯥꯝ ꯋꯥꯔꯕꯖꯥꯠꯅꯤꯀꯣ꯫" ꯑꯗꯨ ꯍꯥꯏꯗꯨꯅ ꯐꯃꯨꯡꯗ ꯀꯥꯈꯠꯇꯨꯅ ꯍꯤꯞꯈ꯭ꯔꯦ꯫ "ꯐꯤ ꯍꯣꯡꯉꯣ, ꯌꯨꯝꯗ ꯆꯠꯂꯁꯤ꯫" "ꯋꯥꯅꯒ ꯋꯥꯕꯅꯦ, ꯃꯁꯤ ꯕꯥꯛ ꯂꯥꯎ ꯊꯥꯖꯤꯜꯂꯛꯀꯅꯦꯅ꯫" "ꯉꯁꯥꯏ ꯏꯆꯦ ꯂꯩꯔꯤꯉꯩꯗꯗꯤ ꯅꯣꯛꯃꯤ ꯅꯣꯛꯃꯤ ꯋꯥꯔꯤ ꯁꯥꯟꯅꯩꯅꯦ꯫ ꯑꯩꯒꯤ ꯅꯥꯛꯇ ꯂꯥꯛꯂꯒꯅ ꯁꯥꯎꯕ, ꯑꯗꯨꯒ ꯑꯩꯕꯨꯁꯨ ꯐꯨꯒꯦ ꯍꯥꯏꯅꯦ꯫" ꯕꯦꯔꯦꯛ ꯍꯤꯞꯅ ꯍꯤꯞꯅ ꯅꯣꯛꯃꯤ ꯅꯣꯛꯃꯤ ꯇꯧꯔꯤꯕꯅꯤ꯫ ꯂꯍꯤ ꯃꯄꯤꯗꯣ ꯗꯨꯞ ꯗꯨꯞ ꯇꯥꯈꯩ ꯀꯜꯂꯛꯂꯦ꯫ "ꯅꯪ ꯆꯠꯇ꯭ꯔꯁꯨ ꯑꯩꯗꯤ ꯆꯠꯅꯤ꯫ ꯅꯃꯤꯠ ꯄꯦꯟꯅ ꯌꯦꯡꯅꯍꯧꯔꯣ꯫ ꯑꯩ ꯂꯩꯔꯗꯤ ꯑꯊꯤꯡꯕ ꯑꯃ ꯂꯩꯕꯁꯨ ꯌꯥꯏ꯫" ꯕꯦꯂꯦꯛ ꯄꯨꯛ ꯍꯧꯒꯠꯂꯤ, ꯑꯗꯨꯒ ꯙꯞ ꯇꯧꯔꯛꯏ꯫ "ꯅꯪ ꯌꯥꯝ ꯆꯠꯅꯤꯡꯕ꯭ꯔꯥ ꯍꯥ? ꯍꯦꯛ ꯆꯠꯈꯤꯕꯗ ꯅꯈꯣꯡ ꯅꯈꯨꯠ ꯄꯨꯜꯂꯒ ꯈꯥꯡꯗ ꯊꯥꯗꯒꯗꯕꯅꯤ ꯈꯪꯉꯨ꯫" ꯂꯍꯤꯗꯣ ꯋꯥ ꯋꯥ ꯀꯞꯊꯣꯔꯛꯏ꯫ "ꯇꯥꯅꯤꯡꯗꯦ, ꯀꯞꯀꯅꯨ꯫" ꯂꯍꯤꯅ ꯀꯞꯄꯒꯤ ꯃꯈꯣꯜꯗꯨꯗ ꯊꯣꯏꯔꯦꯝꯕ ꯑꯃꯗꯤ ꯊꯣꯏꯗꯣ ꯋꯥꯈꯜꯅ ꯆꯦꯟꯁꯤꯜꯂꯛꯏ꯫ "ꯀꯩꯗꯧꯔꯦ ꯍꯥ? ꯀꯩꯒꯤꯅꯣ ꯀꯞꯄꯤꯗꯤ? ꯍꯥ? ꯀꯩꯗꯧꯔꯒꯦꯕ?" "ꯃꯤ ꯔꯣꯃꯥꯟꯁ ꯇꯧꯕꯅꯤꯕ꯫" ꯍꯧꯖꯤꯛꯇ ꯁꯥꯎꯔꯝꯂꯒ ꯊꯣꯏ ꯎꯕꯗ ꯅꯣꯛꯏ ꯍꯥꯏꯕꯒꯤꯗꯃꯛ ꯂꯍꯤꯗꯣ ꯄ꯭ꯔꯞ ꯄ꯭ꯔꯞ ꯀꯨꯝꯊꯈ꯭ꯔꯦ ꯑꯃꯨꯛ꯫ ꯊꯣꯏꯔꯦꯝꯕ ꯅꯣꯛꯃꯤ ꯅꯣꯛꯃꯤ, "ꯔꯣꯃꯥꯟꯁ ꯑꯣꯚꯔ ꯆꯠꯂ ꯃꯥꯜꯂꯦꯍꯦ, ꯑꯉꯥꯡꯁꯦ ꯀꯞꯈ꯭ꯔꯦꯅꯦ꯫ ꯑꯍꯧ ꯇꯝꯃꯣ꯫ ꯑꯃꯁꯦ ꯆꯠꯈ꯭ꯔꯦ, ꯅꯪ ꯑꯝꯇ ꯇꯥꯟꯅꯔꯨꯆꯣ꯫" ꯕꯦꯂꯦꯛ ꯐꯨꯛ ꯍꯧꯒꯠꯇꯨꯅ ꯆꯦꯟꯊꯔꯛꯏ꯫ ꯃꯥꯅ ꯒꯦꯠ ꯌꯧꯔꯛꯄꯗ ꯑꯣꯇꯣꯗ ꯀꯥꯒꯦ ꯇꯧꯔꯤꯕ ꯅꯨꯄꯤꯗꯣ ꯎꯕꯗ ꯐꯠ ꯆꯪꯁꯤꯜꯂꯒ, "ꯀꯀꯥ, ꯀꯀꯥ ꯆꯠꯄꯤꯔꯣ ꯌꯥꯔꯅꯤ꯫" ꯑꯣꯇꯣ ꯗ꯭ꯔꯥꯏꯚꯔꯗꯨ ꯕꯦꯂꯦꯛꯅ ꯊꯥꯏꯅ ꯂꯦꯟꯈꯤꯕ ꯗ꯭ꯔꯥꯏꯚꯔꯗꯨꯅꯤ꯫ ꯕꯦꯂꯦꯛꯅ ꯈꯪꯗ꯭ꯔꯁꯨ ꯗ꯭ꯔꯥꯏꯚꯔꯗꯨꯅꯗꯤ ꯈꯪꯂꯗꯨꯅ ꯀꯤꯔꯨꯞ ꯌꯦꯡꯂꯝꯂꯒ ꯊꯧꯈ꯭ꯔꯦ꯫ "ꯃꯤꯅ ꯑꯣꯇꯣ ꯈꯥꯝꯖꯔꯒ ꯅꯪꯅ ꯊꯥꯗꯣꯛꯈ꯭ꯔꯤ ꯀꯩꯒꯤꯅꯣ? ꯅꯕꯨꯛ ꯑꯗꯨꯛ ꯐꯠꯇ꯭ꯔꯤꯗꯨ ꯀꯩꯒꯤꯅꯣꯕ? ꯆꯪꯉꯣ ꯌꯥꯝ ꯊꯨꯅ꯫ ꯅꯋꯥ ꯇꯧꯕꯩ ꯆꯪꯗꯣꯏꯔꯣ?" ꯇꯥꯟꯖꯥꯗꯨꯗ ꯂꯩꯍꯤꯒꯤ ꯐꯣꯟꯗ ꯃꯃꯥ ꯔꯤꯇꯥꯒꯤ ꯀꯣꯜ ꯑꯃ ꯂꯥꯛꯏ꯫ ꯂꯩꯍꯤ ꯐꯠ ꯄꯥꯏꯈꯠꯇꯨꯅ, "ꯏꯃꯥ, ꯑꯩ ꯂꯧꯕ ꯂꯥꯛꯑꯣ꯫" "ꯍꯩ, ꯀꯩꯗꯧꯔꯒꯦꯅꯦ ꯅꯣꯏꯕꯣ? ꯅꯠꯇꯦ, ꯕꯨꯡꯉꯣ ꯍꯜꯂꯛꯇ꯭ꯔꯤꯕꯣ?" "ꯅꯆꯥꯅꯨꯄꯥꯁꯦ ꯅꯨꯄꯤꯒ ꯏꯔꯥꯡ ꯇꯧꯔꯒ ꯂꯩꯔꯦ꯫ ꯑꯗꯨꯒ ꯑꯩꯕꯨꯅ ꯈꯣꯡ ꯈꯨꯠ ꯄꯨꯜꯂꯒ ꯈꯥꯡꯗ ꯊꯥꯗꯅꯤ ꯍꯥꯏꯕ ꯁꯥꯏ꯫" ꯕꯦꯂꯦꯛ ꯅꯣꯡꯃꯤ ꯅꯣꯡꯃꯤ ꯃꯈ꯭ꯋꯥꯡ ꯃꯦꯠꯇꯨꯅ, "ꯅꯨꯄꯤ ꯍꯥꯏꯕ ꯖꯥꯠꯁꯦ ꯑꯉꯛꯄꯅꯤ꯫ ꯅꯨꯡꯁꯤꯗ꯭ꯔꯁꯨ ꯅꯨꯡꯁꯤ ꯅꯨꯡꯁꯤꯕ ꯋꯥꯍꯩ ꯍꯥꯏꯕꯗꯤ ꯍꯔꯥꯎꯕ, ꯑꯗꯨꯒ ꯅꯨꯡꯁꯤꯅ ꯂꯛꯅꯕꯁꯤꯅ ꯈꯪꯗꯦꯕ꯫ "ꯏꯃꯥ, ꯑꯩ ꯂꯧꯕ ꯂꯥꯛꯑꯣ꯫" ꯕꯦꯂꯤꯅ ꯐꯣꯟꯗꯣ ꯐꯠ ꯃꯨꯟꯗꯨꯅ, "ꯏꯃꯥ, ꯂꯧꯕ ꯂꯥꯛꯀꯅꯨꯀꯣ, ꯃꯁꯤ ꯅꯨꯄꯤꯁꯦ ꯉꯁꯤ ꯇꯣꯠꯀꯦꯕ꯫" ꯐꯣꯟꯗꯣ ꯐꯠ ꯊꯝꯃꯤ꯫ ꯂꯩꯍꯤ ꯁꯥꯎꯅ ꯕꯦꯂꯤꯒꯤ ꯄꯥꯝꯕꯣꯝꯗ ꯀꯤꯟꯅ ꯊꯤꯜꯂꯛꯏ꯫ ꯑꯗꯨꯗꯁꯨ ꯄꯦꯟꯗ꯭ꯔꯗꯨꯅ ꯊꯕꯥꯛꯇ ꯁꯦꯠ ꯁꯦꯠ ꯊꯥꯔꯛꯏ꯫ "ꯅꯥꯏꯅꯦꯍꯦ ꯅꯪꯕꯣ, ꯅꯪꯅ ꯅꯨꯄꯤꯒ ꯏꯔꯥꯡ ꯇꯧꯕꯗꯣ ꯑꯩ ꯌꯦꯡꯍꯟꯗꯣꯏ ꯇꯧꯔꯤ ꯅꯠꯇ꯭ꯔꯣ?" ꯕꯦꯂꯤꯛ ꯅꯣꯛꯃꯤ ꯅꯣꯛꯃꯤ ꯂꯩꯍꯤꯒꯤ ꯃꯈꯨꯠꯇ ꯐꯥꯗꯨꯅ ꯃꯅꯥꯛꯇ ꯆꯤꯡꯁꯤꯟꯗꯨꯅ, "ꯁꯨꯃꯥꯏ ꯇꯧꯕꯒ ꯄꯥꯝꯃꯤꯔꯕ?" ꯈꯖꯤꯛ ꯍꯔꯥꯎꯒꯦ ꯇꯧꯔꯝꯕ ꯅꯨꯄꯤꯗꯣ ꯁꯥꯎꯔꯛꯂꯦ ꯑꯃꯨꯛ꯫ "ꯆꯠꯂꯣ ꯅꯪ!" ꯐꯠ ꯏꯟꯊꯣꯔꯛꯏ꯫ "ꯑꯩꯗꯤ ꯁꯤꯈ꯭ꯔꯒ ꯐꯒꯗꯕꯅꯤ, ꯑꯗꯨ ꯑꯣꯏꯔꯗꯤ ꯍꯔꯥꯎꯒꯗꯕ ꯃꯤ ꯌꯥꯝ ꯂꯩ꯫" ꯕꯦꯂꯤꯛ ꯅꯣꯛꯃꯤ ꯅꯣꯛꯃꯤ ꯇꯞꯅ ꯂꯩꯍꯤꯕꯨ ꯇꯨꯡꯗꯒꯤ ꯀꯣꯜꯂꯛꯏ꯫ "ꯁꯨꯃꯥꯏ ꯇꯧꯕꯒ ꯄꯥꯝꯖꯗꯦ ꯑꯩ꯫" "ꯄꯥꯝꯂꯤꯗꯣ ꯈꯪꯕꯖꯥꯠꯅꯤꯀꯣ꯫ ꯆꯪꯉꯣ ꯅꯪ, ꯅꯁꯛꯇꯣ ꯌꯦꯡꯅꯤꯡꯗꯦ꯫" ꯌꯦꯡꯅꯤꯡꯂꯤꯗꯨꯁꯨ ꯈꯪꯖꯕꯗꯣ꯫ "ꯆꯠꯂꯣꯕ꯫" "ꯆꯠꯂꯣꯏ꯫ ꯅꯪꯒꯤ ꯀ꯭ꯔꯁꯇꯣ ꯁꯥꯎꯔꯝꯂꯅꯤ꯫" "ꯀ꯭ꯔꯁꯇꯒꯤ ꯑꯩꯒꯤ ꯊꯋꯥꯏꯅ ꯍꯦꯜꯂꯕꯗꯣ꯫" "ꯍꯦꯟꯗꯦ꯫ ꯑꯩꯅ ꯅꯨꯡꯁꯤꯗꯅ ꯂꯛꯅꯔꯒ ꯁꯥꯎꯔꯤꯕꯅꯤꯅꯦ꯫" ꯃꯈꯣꯏ ꯑꯅꯤꯅ ꯂꯩꯔꯤꯕ ꯑꯗꯨꯒꯤ ꯃꯅꯥꯛꯇ ꯒꯥꯔꯤ ꯑꯃ ꯊꯧꯗꯨꯅ ꯂꯥꯛꯏ꯫ ꯈꯪꯍꯧꯗꯦ, ꯂꯩꯍꯤꯒꯤ ꯃꯕꯨꯛꯇ ꯅꯣꯡꯃꯩꯅ ꯀꯥꯞꯂꯝꯕ꯫ ꯂꯩꯍꯤ ꯃꯕꯨꯛꯇ ꯄꯥꯏꯖ ꯂꯩꯃꯥꯏꯗ ꯐꯝꯊꯈꯤ꯫ ꯃꯇꯧꯗꯨꯗ ꯕꯦꯂꯤꯛꯇꯣ ꯄꯥꯈꯠꯅ, "ꯊꯣꯏꯕꯤ!"